ꯁꯥꯎꯟꯁꯦ ꯅꯣꯏ ꯌꯦꯡꯉꯒ ꯀꯩꯁꯨ ꯇꯧꯗꯕ꯭ꯔꯥ ꯌꯦꯡꯉꯣ꯫ Hello, hello. Live ꯍꯧꯗ ꯉꯥꯏꯔꯤ, ꯚꯤꯗꯤꯑꯣꯁꯨ ꯀꯨꯏꯔꯕꯅꯤꯅ ꯚ꯭ꯌꯨ ꯀꯌꯥ ꯀꯩꯅꯣ ꯇꯧꯗ꯭ꯔꯤ ꯍꯥꯏꯕ ꯇꯥꯔꯦ꯫ ꯃꯌꯥꯝ, ꯑꯩꯒꯤ ꯚꯤꯗꯤꯑꯣꯁꯦ ꯍꯟꯗꯛꯁꯦ ꯈꯔ ꯀꯨꯏꯔꯦ ꯂꯦꯞꯄꯛꯏꯁꯦ꯫ ꯑꯗꯨꯕꯨ ꯑꯩ ꯚꯤꯗꯤꯑꯣ ꯊꯥꯒꯠꯅꯕ ꯍꯣꯠꯅꯔꯤ ꯀꯟꯅ, ꯍꯥꯏꯕꯗꯤ ꯊꯥꯏꯅꯒꯤ ꯋꯥꯔꯤ ꯋꯥꯇꯥꯏ ꯑꯃ ꯑꯃ ꯁꯨꯝ ꯑꯩ ꯊꯤꯕꯅꯦ ꯍꯥꯏꯕ ꯇꯥꯔꯦ꯫ ꯊꯤꯕꯁꯨ ꯃꯇꯝ ꯈꯔ ꯆꯪꯉꯦ, ꯑꯗꯨꯒꯤꯗꯃꯛꯇꯅꯤ꯫ ꯑꯗꯣ ꯉꯁꯤꯒꯤ ꯑꯩꯒꯤ ꯂꯥꯏꯚꯁꯦ ꯃꯁꯤ ꯀꯩꯅꯣꯅꯦ, ꯑꯩꯍꯥꯛꯅ ꯌꯨꯇꯨꯕꯇ ꯄꯣꯁ ꯑꯃ ꯁꯨꯝ ꯊꯥꯒꯠꯂꯦꯕ꯫ ꯄꯣꯁꯁꯦ ꯑꯩꯈꯣꯏꯒꯤ ꯄꯣꯠ ꯆꯩ ꯃꯃꯜ ꯇꯥꯡꯕꯒꯤ ꯃꯇꯥꯡꯁꯦ, ꯍꯥꯏꯕꯗꯤ ꯍꯧꯖꯤꯛꯀꯤ ꯃꯇꯝꯁꯦ ꯌꯦꯡꯉꯣ, ꯉꯔꯥꯡ ꯀꯩꯅꯣ ꯂꯥꯎꯊꯣꯛꯑꯦ, ꯀꯣꯚꯤꯗꯀꯤ ꯑꯩꯈꯣꯏꯒꯤ ꯂꯣꯛꯗꯥꯎꯟ ꯂꯥꯎꯊꯣꯛꯑꯦ꯫ ꯂꯥꯎꯊꯣꯛꯄꯒ ꯑꯗꯨꯝ ꯗꯨꯀꯥꯟꯗ ꯑꯌꯥꯝꯕ ꯄꯣꯠ ꯆꯩ ꯃꯃꯜ ꯂꯣꯏ ꯇꯥꯡꯈ꯭ꯔꯦꯕ꯫ ꯑꯗꯨꯒꯤ ꯃꯇꯥꯡꯒꯤ ꯁꯨꯝ ꯑꯩꯒꯤ ꯋꯥꯈꯜꯂꯣꯟ ꯊꯣꯛꯂꯛꯄ, ꯑꯩꯅ ꯁꯨꯝ ꯅꯨꯡꯉꯥꯏꯖꯗꯕ ꯈꯔ ꯁꯨꯝ ꯍꯥꯏꯕ ꯇꯥꯔꯦ, ꯑꯗꯨꯒꯤ ꯃꯇꯥꯡ ꯈꯛꯇꯅꯤ꯫ ꯂꯥꯏꯚ ꯁꯨꯝ ꯊꯥꯖꯕꯅꯦ, ꯌꯥꯝ ꯀꯨꯏꯅꯕꯨꯗꯤ ꯊꯥꯔꯣꯏꯒꯦ꯫ ꯃꯌꯥꯝꯒ ꯁꯨꯝ ꯃꯣꯠꯁꯦ ꯁꯨꯝ ꯂꯧꯃꯤꯟꯅꯒꯦ ꯇꯧꯖꯕꯅꯦ꯫ ꯑꯗꯨꯒ ꯑꯩꯈꯣꯏꯅ ꯑꯃꯔꯣꯝꯗꯕꯨꯗꯤ ꯑꯩꯈꯣꯏꯅ ꯄꯣꯠ ꯆꯩ ꯃꯃꯜ ꯇꯥꯡꯈꯠꯂꯛꯄꯁꯦ ꯀꯔꯝꯅꯕꯨꯗꯤ ꯊꯤꯡꯉꯨꯒꯅꯤꯀꯣ? ꯆꯨꯝꯃꯤ, ꯃꯌꯥꯝꯅ ꯀꯃꯦꯟꯗ ꯁꯨꯝ ꯍꯥꯏꯅꯔꯛꯑꯦꯕ꯫ ꯍꯥꯏꯗꯤ ꯄꯣꯠ ꯆꯩ ꯃꯃꯜ ꯇꯥꯡꯕꯁꯦ ꯑꯩꯍꯥꯛꯅ ꯁꯨꯃꯥꯏꯅ ꯍꯥꯏꯕ, ꯑꯩꯈꯣꯏꯒꯤ ꯂꯩꯀꯥꯏ ꯂꯩꯀꯥꯏꯗ ꯂꯩꯔꯤꯕ ꯀ꯭ꯂꯕꯁꯦ, ꯀ꯭ꯂꯕ ꯑꯣꯔꯒꯅꯥꯏꯖꯦꯁꯟ ꯃꯌꯥꯝ ꯂꯩꯔꯤꯀꯣ, ꯂꯩꯀꯥꯏ ꯈꯨꯗꯤꯡꯃꯛꯇ ꯀ꯭ꯂꯕ ꯂꯣꯏ ꯂꯩꯌꯦꯕ ꯑꯩꯈꯣꯏ ꯃꯅꯤꯄꯨꯔꯒꯤ ꯑꯣꯏꯅ꯫ ꯑꯗꯨꯅ ꯁꯤꯒꯤ ꯀ꯭ꯂꯕꯁꯤꯡꯁꯦ ꯁꯤꯅ ꯊꯧꯗꯥꯡ ꯑꯃꯃꯝ ꯂꯧꯃꯤꯟꯅꯁꯦ ꯍꯥꯏꯕꯅꯦꯕ꯫ ꯑꯩꯈꯣꯏꯒꯤ ꯂꯩꯀꯥꯏꯒꯤꯗ ꯂꯩꯔꯤꯕ ꯗꯨꯀꯥꯟꯁꯤꯡꯁꯦ ꯃꯁꯤꯗ ꯄꯣꯠ ꯆꯩ ꯃꯃꯜ ꯍꯦꯟꯅ ꯌꯣꯟꯕꯤꯒꯅꯨ ꯍꯥꯏꯕꯒꯤ ꯃꯇꯥꯡꯗ ꯍꯥꯏꯕ ꯇꯥꯔꯦ꯫ ꯑꯗꯨꯒꯤ ꯃꯇꯥꯡꯗ ꯁꯨꯃꯥꯏꯅ ꯑꯩ ꯄꯣꯁ ꯑꯃ ꯊꯥꯒꯠꯈꯤꯕꯅꯦ꯫ ꯑꯗꯣ ꯑꯩꯒꯤ ꯄꯣꯁꯇꯨꯗ ꯃꯌꯥꯝ ꯀꯃꯦꯟ ꯄꯤꯔꯛꯑꯦ, ꯃꯗꯨꯗꯤ ꯑꯩꯈꯣꯏꯒꯤ ꯍꯥꯏꯔꯤꯕ ꯗꯨꯀꯥꯟꯗꯥꯔꯁꯤꯡꯁꯦ ꯃꯁꯤꯗꯤ ꯀꯩꯁꯨ ꯀꯩꯅꯣ ꯇꯧꯕ ꯅꯠꯇꯦ, ꯍꯣꯜꯁꯦꯂꯔ ꯉꯥꯛꯇꯅ, ꯃꯔꯨ ꯑꯣꯏꯗꯤ ꯍꯣꯜꯁꯦꯂꯔꯅꯤ ꯍꯥꯏꯕ ꯍꯥꯏꯅꯔꯛꯑꯦꯕ꯫ ꯃꯁꯤ ꯌꯥꯝ ꯆꯨꯝꯃꯦ, ꯃꯌꯥꯝꯒꯤ ꯃꯣꯠꯁꯦ ꯆꯨꯝꯃꯦ꯫ ꯑꯗꯣ ꯑꯩꯍꯥꯛꯅ ꯍꯥꯏꯔꯛꯏꯗꯣ ꯑꯇꯩ ꯀꯩꯁꯨ ꯅꯠꯇꯦ, ꯀꯩꯒꯤꯅꯣꯗ ꯑꯩꯈꯣꯏꯒꯤ ꯂꯩꯄꯥꯛꯁꯦ ꯃꯁꯤ ꯃꯃꯥꯡꯗꯒꯤ ꯑꯗꯨꯝ ꯂꯣꯛꯗꯥꯎꯟꯁꯦ ꯉꯁꯤ ꯉꯔꯥꯡ ꯍꯧꯕ ꯅꯠꯇꯦꯕ, ꯃꯃꯥꯡ ꯃꯃꯥꯡ ꯀꯌꯥꯗꯒꯤ ꯇꯧꯔꯛꯈ꯭ꯔꯦꯀꯣ꯫ ꯑꯗꯨꯗ ꯒꯣꯔꯃꯦꯟꯅ ꯂꯥꯎꯊꯣꯛꯑꯦꯕ, ꯄꯣꯠ ꯆꯩ ꯃꯃꯜ ꯍꯦꯟꯒꯠꯄ ꯌꯥꯔꯣꯏ ꯍꯥꯏꯗꯅ ꯂꯥꯎꯊꯣꯛꯑꯦ꯫ ꯂꯥꯎꯊꯣꯛꯑꯦ, ꯑꯗꯨ ꯑꯦꯛꯁꯟꯗꯤ ꯇꯧꯈꯤꯗꯦꯀꯣ꯫ ꯑꯦꯛꯁꯟꯁꯦ ꯑꯩꯈꯣꯏꯒꯤ ꯍꯥꯏꯔꯒꯗꯤ ꯗꯨꯀꯥꯟ ꯃꯃꯥꯡꯁꯤꯗ ꯑꯩꯈꯣꯏꯗ ꯆꯦꯗ ꯊꯦꯠꯂꯒ ꯄꯣꯠꯀꯤ ꯃꯃꯜ ꯁꯤꯗꯤ ꯍꯦꯟꯕ ꯌꯥꯔꯣꯏ, ꯁꯤꯒꯤ ꯃꯃꯜꯅ ꯁꯤꯅꯤ, ꯑꯂꯨꯒꯤꯅ ꯁꯤꯅꯤ, ꯆꯦꯡꯒꯤꯅ ꯁꯤꯅꯤ ꯀꯥꯏꯅ ꯁꯨꯃꯥꯏꯅ ꯏꯔ ꯊꯝꯃꯦꯕ꯫ ꯑꯗꯣ ꯑꯗꯨ ꯈꯛꯇꯅꯦꯕ ꯇꯧꯈ꯭ꯔꯤꯁꯦ ꯒꯣꯔꯃꯦꯟꯅ꯫ ꯑꯗꯨꯒ CSO ꯈꯔ ꯍꯥꯏꯕ ꯇꯥꯔꯦ, ꯈꯕꯔꯗ ꯑꯣꯏꯅ ꯍꯥꯞꯈꯤꯕ, ꯄꯣꯠꯁꯦ ꯃꯃꯜ ꯍꯦꯟꯅ ꯌꯣꯟꯕ ꯌꯥꯔꯣꯏꯅ꯫ ꯑꯗꯣ ꯊꯣꯛꯂꯛꯑꯒ ꯑꯗꯨꯃꯥꯏꯅ ꯇꯧꯕꯗꯤ ꯊꯦꯡꯅꯈꯤꯗꯦ꯫ ꯑꯗꯨꯅ ꯁꯨꯝ ꯑꯩꯈꯣꯏ ꯄ꯭ꯔꯖꯥ ꯑꯩꯈꯣꯏꯗꯗꯤ ꯑꯗꯨꯃꯥꯏꯅ ꯁꯨꯝ ꯇꯧꯅꯔ ꯂꯩꯈꯤꯕꯅꯤꯅ ꯃꯃꯜꯗꯤ ꯑꯗꯨꯝ ꯇꯥꯡꯕ ꯑꯗꯨꯝ ꯇꯥꯡꯈꯤꯀꯣ꯫ ꯉꯔꯥꯡ ꯅꯍꯥꯟ, ꯉꯔꯥꯡ ꯂꯣꯛꯗꯥꯎꯟ ꯂꯥꯎꯊꯣꯛꯄꯗꯩꯗꯤ ꯉꯁꯤꯁꯨ ꯄꯣꯠꯁꯦ ꯑꯗꯨꯛꯀꯤ ꯃꯇꯤꯛ ꯇꯥꯡꯉꯦ꯫ ꯑꯂꯨ ꯀꯦꯖꯤꯗ ꯂꯨꯄꯥ 35 ꯄꯤꯅꯕ ꯑꯂꯨꯁꯦ ꯃꯁꯤ ꯉꯁꯤ ꯑꯩꯅ ꯍꯪꯉꯨꯕ ꯃꯇꯝꯗ ꯂꯨꯄꯥ 50 ꯍꯥꯏꯔꯛꯑꯦ꯫ ꯂꯩꯗꯦ, ꯑꯩꯁꯨ ꯂꯩꯔꯣꯏꯅ ꯂꯩꯗꯦ꯫ ꯑꯗꯨꯅ ꯁꯤ ꯍꯣꯜꯁꯦꯂꯔꯅꯕꯨꯗꯤ ꯅꯦꯕꯨꯗꯤ ꯍꯥꯏꯔꯛꯑꯦ, ꯃꯣꯏꯅꯁꯨ ꯑꯗꯨꯝ ꯍꯥꯏꯕꯨꯗꯤ ꯍꯥꯏꯔꯛꯑꯦ꯫ ꯑꯗꯣ ꯑꯩꯍꯥꯛꯅ ꯀ꯭ꯂꯕꯇ ꯊꯧꯗꯥꯡ ꯂꯧꯍꯟꯅꯤꯡꯉꯤꯁꯦ ꯑꯇꯩ ꯀꯩꯁꯨ ꯅꯠꯇꯦ꯫ ꯑꯩꯈꯣꯏꯒꯤ ꯂꯩꯀꯥꯏ ꯂꯩꯀꯥꯏ ꯀ꯭ꯂꯕꯁꯤꯡꯁꯤꯅ ꯂꯩꯔꯤꯕ ꯗꯨꯀꯥꯟꯗꯥꯔꯁꯤꯡꯁꯤꯗ ꯆꯪꯉꯒ ꯑꯗꯨꯝ ꯍꯥꯏꯕ ꯌꯥꯏꯑꯕ, ꯃꯃꯜ ꯍꯦꯟꯅ ꯌꯣꯟꯒꯅꯨ, ꯍꯦꯟꯅ ꯌꯣꯜꯂꯒꯗꯤ ꯌꯣꯟꯕ ꯌꯥꯔꯣꯏ ꯍꯥꯏꯗꯅ ꯑꯊꯤꯡꯕ ꯊꯝꯕꯤꯌꯣꯕ꯫ ꯑꯗꯨ ꯑꯊꯤꯡꯕꯗꯨ ꯊꯝꯕꯗꯨ ꯑꯗꯨꯅ ꯑꯩꯈꯣꯏꯒꯤ ꯀ꯭ꯂꯕꯅ ꯁꯨꯃꯥꯏꯅ ꯊꯤꯡꯉꯛꯑꯕꯅꯤꯅ ꯄꯣꯠꯁꯤ ꯃꯃꯜ ꯍꯦꯟꯕ ꯌꯣꯟꯕ ꯌꯥꯔꯣꯏ ꯍꯥꯏꯕꯗꯨ ꯈꯪꯕꯗꯒꯤ ꯃꯈꯣꯏꯅ ꯍꯣꯜꯁꯦꯂꯔꯗ ꯄꯣꯠ ꯂꯩꯕ ꯆꯠꯄ ꯃꯇꯝꯗꯁꯨ ꯍꯣꯜꯁꯦꯂꯔꯅ ꯇꯥꯡꯈꯠꯂꯛꯄ ꯃꯇꯝꯗ ꯑꯩꯈꯣꯏ ꯁꯣꯝ ꯁꯨꯃꯥꯏꯅ ꯇꯧꯕꯗ ꯌꯣꯟꯕ ꯌꯥꯗ꯭ꯔꯦꯅ ꯃꯣꯏꯅ ꯁꯨꯝ ꯍꯥꯏꯗꯣꯏꯅꯦꯕ, ꯇꯛꯅꯔꯛꯀꯗꯣꯏꯅꯦꯕ꯫ ꯑꯗꯨꯅ ꯍꯥꯏꯔꯤꯁꯤ ꯈꯪꯗꯦ ꯀꯩ ꯍꯥꯏꯗꯣꯏꯅꯣ꯫ ꯑꯗꯨꯅꯤ ꯃꯌꯥꯝꯅꯁꯨ ꯍꯣꯜꯁꯦꯂꯔꯗ ꯍꯥꯏꯕ ꯋꯥꯅꯤ, ꯑꯩꯈꯣꯏ ꯀ꯭ꯂꯕ, ꯂꯩꯀꯥꯏ ꯑꯃꯒꯤ ꯀ꯭ꯂꯕ ꯑꯃꯅ ꯍꯦꯛꯇ ꯍꯣꯜꯁꯦꯂꯔꯗ "ꯑꯦ, ꯅꯣꯏ ꯑꯗꯨꯗꯨ ꯍꯦꯟꯕ ꯌꯥꯔꯣꯏꯅ" ꯍꯥꯏꯔꯨꯕꯁꯨ ꯍꯦꯛꯇ ꯐꯔꯛ ꯇꯥꯕꯒꯨꯝ, ꯑꯣꯔꯒꯅꯥꯏꯖꯦꯁꯟ ꯑꯃ ꯂꯩꯗꯅ, ꯃꯌꯥꯝ ꯄꯨꯟꯁꯤꯜꯂꯒ ꯑꯣꯏꯕ ꯑꯣꯏꯔꯗꯤ ꯌꯥꯕ, ꯍꯥꯏꯕꯗꯤ ꯍꯣꯜꯁꯦꯂꯔ ꯍꯥꯏꯁꯤ ꯌꯥꯝꯃꯦꯗꯅ ꯕꯖꯥꯔꯗ ꯂꯩꯔꯤꯕ ꯃꯌꯥꯝꯁꯦ꯫ ꯑꯗꯨꯅ ꯑꯩꯈꯣꯏ ꯑꯩꯈꯣꯏꯒꯤ ꯗꯨꯀꯥꯟꯗꯥꯔꯁꯤꯡꯁꯤꯅ ꯃꯈꯣꯏ ꯃꯈꯣꯏꯒꯤ ꯍꯣꯜꯁꯦꯂꯔꯗꯨꯗ ꯃꯈꯣꯏꯅ ꯑꯃꯨꯛ ꯍꯥꯏꯔꯨꯗꯣꯏꯅꯦꯕ꯫ ꯑꯗꯨꯗ ꯁꯨꯝ ꯑꯩꯅ ꯁꯤꯒꯤ ꯃꯇꯥꯡꯗ ꯄ꯭ꯔꯃꯥꯟ ꯑꯃ ꯁꯨꯝ ꯂꯧꯈꯠꯆꯒꯦꯕ꯫ ꯄ꯭ꯔꯃꯥꯟꯁꯦ ꯑꯩꯈꯣꯏꯒꯤ ꯁꯟꯅ ꯂꯧ ꯆꯥꯕꯒꯤ ꯄ꯭ꯔꯃꯥꯟ ꯑꯃ ꯂꯩꯕꯅꯦꯕ꯫ ꯑꯩꯈꯣꯏꯒꯤ ꯇꯥꯇꯥꯒꯤ ꯏꯁꯩꯗꯁꯨ ꯑꯗꯨꯝ ꯌꯥꯎꯕꯅꯦ꯫ ꯁꯟꯅ ꯂꯧ ꯆꯥꯔꯝꯕꯁꯤꯗ ꯂꯧ ꯃꯄꯨꯁꯤꯅ ꯁꯟꯗ ꯍꯪꯉꯦꯕ, "ꯅꯪ ꯀꯔꯤꯒꯤꯗꯃꯛꯇ ꯂꯧ ꯆꯥꯔꯤꯅꯣꯅ?" ꯁꯟꯅ ꯍꯥꯏꯔꯛꯑꯦꯕ, ꯃꯄꯨꯅ ꯃꯥꯁꯦ ꯁꯦꯟꯖꯟ ꯀꯩꯅꯣ ꯇꯧꯕꯤꯗ, ꯑꯩ ꯈꯔꯗꯤ ꯀꯥꯎꯔꯦꯀꯣ, ꯑꯩꯅ ꯁꯨꯝ ꯋꯥꯈꯜꯗ ꯁꯥꯒꯠꯆꯕꯅꯦ꯫ ꯁꯟꯁꯤꯅ ꯍꯥꯏꯌꯦꯕ, ꯍꯥꯏ ꯍꯥꯏꯕꯗꯤ ꯀꯩꯅꯣꯅꯤꯀꯣ, ꯁꯨꯝ ꯄ꯭ꯔꯃꯥꯟꯅꯤꯀꯣ ꯁꯤꯗꯤ, ꯑꯩꯈꯣꯏ ꯁꯟꯅ ꯃꯔꯣꯟ ꯂꯣꯜꯂꯛꯄꯁꯤ ꯀꯩꯁꯨ ꯅꯠꯇꯦ꯫ ꯀꯩꯅꯣ, ꯆꯦꯟ ꯔꯤꯌꯦꯛꯁꯟ ꯍꯥꯏꯕ ꯇꯥꯔꯦ, ꯁꯤꯒꯤ ꯃꯇꯥꯡꯗ ꯑꯗꯨꯒꯨꯝꯕ ꯍꯥꯏꯇꯥꯔꯦ꯫ ꯁꯟꯁꯤꯅ ꯁꯨꯃꯥꯏꯅ ꯈꯨꯝꯃꯦꯕ, ꯅꯣꯡ ꯇꯥꯕꯅꯤꯅꯀꯣ, ꯅꯣꯡ ꯀꯟꯅ ꯇꯥꯕꯅꯤꯅ ꯃꯄꯨꯅ, ꯅꯠꯇꯦ, ꯃꯄꯨꯅ ꯃꯥꯁꯦ ꯁꯦꯟꯅꯕꯤꯗ꯭ꯔꯦ, ꯃꯄꯨꯅ ꯃꯥꯁꯦ ꯍꯣꯏꯖꯟꯕꯤꯗ꯭ꯔꯦ, ꯑꯗꯨꯅ ꯑꯩ ꯀꯣꯏꯆꯠ ꯆꯠ ꯂꯩꯕꯅꯤꯅ ꯁꯨꯃꯥꯏꯅ ꯆꯥꯕꯅꯦ ꯍꯥꯏꯔꯦꯕ꯫ ꯑꯗꯩ ꯃꯄꯨꯗ ꯂꯥꯛꯑꯦꯕ, ꯑꯩꯈꯣꯏꯒꯤ ꯂꯧ ꯃꯄꯨꯁꯤꯅ, ꯁꯟ ꯃꯄꯨꯗ ꯂꯥꯛꯑꯦꯕ꯫ "ꯀꯔꯤꯒꯤꯅꯣ ꯁꯟ ꯁꯦꯟꯅꯗ꯭ꯔꯤꯕ, ꯁꯟ ꯍꯣꯏꯖꯟꯗ꯭ꯔꯤꯕꯁꯦ, ꯀꯣꯏꯊꯥ ꯊꯥꯗꯣꯛꯏ ꯀꯩꯒꯤꯅꯣꯅ?" ꯑꯗꯣ ꯃꯄꯨꯁꯤꯅ ꯑꯃꯨꯛ ꯍꯥꯏꯔꯦꯕ, "ꯅꯣꯡ ꯇꯥꯕꯅꯤꯅ ꯁꯤ ꯑꯩ ꯁꯟ ꯍꯣꯏꯖꯟꯕꯗꯣ ꯉꯝꯗ꯭ꯔꯦ, ꯃꯄꯥꯟ ꯊꯣꯛꯎꯗ꯭ꯔꯦ ꯈꯣꯠꯂꯨꯗ꯭ꯔꯦ", ꯁꯨꯃꯥꯏꯅ ꯈꯨꯝꯃꯦꯕ꯫ ꯑꯗꯩ ꯑꯃꯨꯛ ꯀꯅꯥꯗ ꯑꯃꯨꯛ ꯂꯥꯛꯑꯦ? ꯅꯣꯡꯗ ꯑꯃꯨꯛ ꯂꯥꯛꯑꯦ꯫ ꯅꯣꯡꯗ ꯑꯃꯨꯛ ꯍꯥꯏꯔꯦ, "ꯅꯣꯡ, ꯅꯪ ꯀꯔꯤꯒꯤ ꯇꯥꯔꯤꯅꯣ?" ꯑꯃꯨꯛ ꯍꯪꯉꯦ꯫ ꯅꯣꯡꯅ ꯑꯃꯨꯛ ꯈꯨꯝꯃꯦ, "ꯍꯪꯉꯣꯏꯅ ꯈꯣꯡꯕꯩꯅꯦ" ꯍꯥꯏꯔꯛꯑꯦ꯫ ꯑꯗꯩ ꯍꯪꯉꯣꯏꯗ ꯑꯃꯨꯛ ꯂꯥꯛꯑꯦ꯫ "ꯍꯪꯉꯣꯏ, ꯅꯪ ꯀꯔꯤꯒꯤ ꯈꯣꯡꯉꯤꯅꯣ?" ꯍꯥꯏꯔꯦ꯫ "ꯏꯀꯨꯝ ꯊꯥꯅ ꯑꯩꯗꯤ ꯈꯣꯡꯖꯕꯅꯦ, ꯒꯧ ꯒꯧ ꯒꯧ" ꯍꯥꯏꯅ ꯍꯥꯏꯌꯦꯕ꯫ ꯑꯗꯨ ꯌꯦꯡꯉꯣꯕ, ꯉꯁꯥꯏꯒꯤ ꯂꯧ ꯆꯥꯔꯤꯕ ꯁꯟꯗꯣ, ꯃꯗꯨ ꯐꯨꯕ ꯑꯗꯨꯝ ꯌꯥꯔꯕꯗꯣ, ꯀꯗꯥꯏ ꯌꯧꯅ ꯆꯠꯂꯦ? ꯍꯪꯉꯣꯏꯗ ꯐꯨꯒꯗ꯭ꯔꯕ? ꯑꯗꯨꯅ ꯑꯩꯈꯣꯏꯒꯤ ꯗꯨꯀꯥꯟꯗꯥꯔꯁꯨ ꯃꯁꯤꯁꯨ ꯌꯥꯝ ꯃꯈꯥ ꯄꯣꯜꯂꯦ ꯍꯥꯏꯕ ꯇꯥꯔꯦ, ꯂꯩꯀꯥꯏ ꯂꯩꯀꯥꯏ ꯂꯩꯔꯤꯕ ꯗꯨꯀꯥꯟꯗꯥꯔꯁꯤꯡꯁꯦ꯫ ꯃꯈꯣꯏꯅ ꯄꯣꯠ ꯌꯣꯟꯕꯁꯦ ꯌꯦꯡꯉꯣ, ꯉꯔꯥꯡ ꯂꯣꯛꯗꯥꯎꯟ ꯂꯥꯎꯊꯣꯛꯑꯦ꯫ ꯂꯣꯛꯗꯥꯎꯟ ꯂꯥꯎꯊꯣꯛꯄꯒ ꯍꯦꯛꯇ ꯄꯣꯠꯁꯦ ꯃꯃꯜ ꯗꯛ ꯂꯥꯎ ꯋꯥꯡꯈꯠꯂꯦ꯫ ꯃꯣꯏ ꯍꯣꯜꯁꯦꯂꯔ ꯗꯨꯀꯥꯟꯗ ꯆꯠꯂꯨꯗ꯭ꯔꯒꯁꯨ ꯄꯣꯠꯁꯦ ꯍꯥꯟꯅ ꯌꯥꯎꯖꯔꯤꯕ ꯄꯣꯠꯁꯦ ꯃꯁꯤ ꯑꯗꯨꯝ ꯃꯃꯜ ꯋꯥꯡꯈꯠꯈ꯭ꯔꯅꯦꯕ꯫ ꯑꯥꯗꯒꯤ ꯇꯥꯡꯉꯛꯄ ꯇꯥꯡꯉꯛꯇꯕ ꯋꯥ ꯇꯣꯛꯈ꯭ꯔꯣꯕ꯫ ꯁꯤꯒꯨꯝꯕ ꯀꯌꯥ ꯑꯃ ꯌꯥꯎꯔꯤꯕ ꯗꯨꯀꯥꯟꯗꯥꯔ ꯃꯔꯛꯇ꯫ ꯑꯗꯨꯅꯁꯨ ꯑꯩ ꯊꯝꯖꯕꯅꯦꯕ ꯋꯥꯐꯝꯁꯤꯡꯁꯦ꯫ ꯑꯗꯨꯅ ꯍꯥꯏꯔꯤꯕ ꯁꯤ ꯂꯩꯗꯅ ꯑꯩꯈꯣꯏꯒꯤ ꯂꯩꯀꯥꯏ ꯂꯩꯀꯥꯏ ꯗꯨꯀꯥꯟ ꯂꯣꯏ ꯂꯩꯔꯤꯀꯣ, ꯑꯗꯨꯝ ꯃꯌꯥꯝ ꯑꯗꯨꯝ ꯈꯪꯉꯝꯒꯅꯦꯕ꯫ ꯉꯔꯥꯡ ꯌꯥꯎꯍꯧꯕ ꯄꯣꯠꯁꯦ ꯉꯁꯤ ꯂꯣꯠꯁꯤꯜꯂ ꯊꯝꯈ꯭ꯔꯅꯦꯕ꯫ ꯂꯣꯛꯗꯥꯎꯟ ꯂꯥꯎꯊꯣꯛꯈ꯭ꯔꯕꯅꯤꯅ, ꯂꯣꯠꯁꯤꯜꯂꯕꯅꯤꯅ ꯄꯣꯠꯇꯣ ꯌꯥꯎꯗ꯭ꯔꯦ ꯍꯥꯏꯔꯅꯤ, ꯑꯩ ꯍꯌꯦꯡ ꯂꯧꯔꯨꯗꯣꯏꯅꯤ ꯍꯥꯏꯔꯅꯤ꯫ ꯑꯗꯨꯒ ꯑꯃꯨꯛ ꯂꯩ ꯆꯠꯄ ꯀꯥꯟꯗ ꯍꯥꯏꯔꯛꯑꯅꯤ, "ꯑꯦ, ꯂꯩꯔꯨꯔꯦ, ꯄꯣꯠꯁꯦ ꯃꯃꯜ ꯍꯦꯟꯒꯠꯂꯝꯃꯦ, ꯑꯗꯨꯅ ꯎꯄꯥꯏ ꯂꯩꯇ꯭ꯔꯦ, ꯇꯥꯡꯉꯦ, ꯇꯥꯡꯈꯠꯇꯕ ꯌꯥꯗ꯭ꯔꯦ" ꯍꯥꯏꯔꯛꯑꯅꯦꯕ꯫ ꯑꯩꯈꯣꯏ ꯑꯗꯨꯝ ꯂꯩꯔꯅꯦꯕ꯫ ꯑꯗꯣ ꯁꯤꯒꯨꯝꯕ ꯈꯔ ꯂꯩ꯫ ꯑꯗꯣ ꯃꯁꯤ ꯊꯥꯡꯉꯩ ꯁꯦꯡꯅ ꯍꯥꯏꯔꯒꯗꯤ ꯑꯩꯍꯥꯛꯅ ꯁꯨꯝ ꯍꯥꯏꯖꯔꯤꯕꯁꯦ ꯑꯇꯩ ꯅꯠꯇꯦ, ꯑꯩꯈꯣꯏ ꯍꯣꯜꯁꯦꯂꯔꯁꯨ ꯉꯥꯏꯔꯦ, ꯗꯨꯀꯥꯟꯗꯥꯔꯁꯨ ꯉꯥꯏꯔꯦ, ꯆꯨꯝꯅ ꯆꯨꯝꯅ ꯊꯕꯛ ꯇꯧꯍꯟꯖꯅꯤꯡꯉꯦ꯫ ꯑꯩꯈꯣꯏꯒꯤ ꯂꯩꯕꯥꯛꯁꯤꯗ ꯂꯩꯔꯤꯕ, ꯂꯝꯗꯝꯁꯤꯗ ꯂꯩꯔꯤꯕ ꯑꯩꯈꯣꯏ ꯃꯌꯥꯝꯁꯦ, ꯀꯩ ꯍꯥꯏꯅꯤ, ꯑꯌꯥꯝꯕꯅ ꯊꯕꯛ ꯐꯪꯗꯕ ꯑꯗꯨꯒꯨꯝꯕꯅ ꯍꯦꯟꯅ ꯅꯝꯅꯁꯨ ꯂꯩꯕ ꯂꯝꯗꯝꯅꯤ, ꯍꯥꯏꯕꯗꯤ ꯒꯣꯔꯃꯦꯟ ꯖꯣꯕ ꯇꯧꯗꯕ꯫ ꯑꯗꯨꯅ ꯄꯩꯁꯥꯁꯦ ꯑꯗꯨꯛꯀꯤ ꯃꯇꯤꯛ ꯋꯥꯅꯕ ꯂꯝꯗꯝ ꯑꯃꯅꯦꯕ꯫ ꯑꯩꯈꯣꯏꯒꯤ ꯐꯤꯔꯣꯟ ꯁꯦꯠꯄ ꯆꯥꯕꯗꯕꯨꯗꯤ ꯌꯥꯝ ꯅꯥꯟꯖꯕꯀꯣ, ꯑꯩꯈꯣꯏꯒꯤ ꯁꯤ ꯃꯇꯥꯡꯗ ꯌꯥꯝ ꯅꯥꯜꯂꯦ ꯑꯩꯈꯣꯏꯒꯤꯁꯦ ꯍꯥꯏꯇꯥꯔꯒꯗꯤ꯫ ꯑꯗꯨꯒ ꯆꯥꯕ ꯊꯛꯄꯒꯤ ꯃꯇꯥꯡꯁꯨ ꯄꯩꯁꯥ ꯀꯥꯏ ꯀꯥꯏꯗꯅꯣ ꯈꯪꯗꯦ, ꯂꯩꯕꯨꯗꯤ ꯂꯩ, ꯂꯩꯔꯒꯁꯨ ꯊꯕꯛ ꯇꯧꯗꯕꯅ ꯑꯌꯥꯝꯕꯅꯤ꯫ ꯑꯗꯣ ꯃꯤ ꯈꯔ ꯅꯨꯡꯉꯥꯏꯔꯒ ꯂꯣꯏꯅꯃꯛ ꯅꯨꯡꯉꯥꯏꯔꯝꯒꯅꯤ ꯍꯥꯏꯕꯁꯨ ꯂꯩꯇꯦꯕ꯫ ꯑꯗꯨꯅ ꯃꯃꯜ ꯍꯦꯟꯒꯠꯂꯤꯕ, ꯑꯗꯨ ꯃꯗꯨꯗ ꯅꯠꯇꯅ ꯑꯩꯈꯣꯏꯒꯤ ꯉꯔꯥꯡ ꯂꯣꯛꯗꯥꯎꯟꯒꯤ ꯍꯦꯛ ꯂꯥꯎꯊꯣꯛꯄꯒ ꯊꯥꯎꯗ ꯀ꯭ꯌꯨ ꯂꯦꯞꯅꯔꯤꯕ ꯃꯌꯥꯝ ꯑꯃ, ꯀꯗꯥꯏꯗ ꯆꯠꯇꯣꯏꯅꯣ ꯁꯤꯅꯦꯕ ꯃꯌꯥꯝ ꯍꯪꯅꯔꯤꯗꯨꯅꯦꯕ ꯁꯣꯁꯦꯜ ꯃꯦꯗꯤꯌꯥꯗ꯫ ꯃꯣꯏ ꯊꯥꯎ ꯍꯥꯜꯂꯤꯁꯤꯕꯨ ꯀꯥꯏ ꯆꯠꯇꯣꯏꯅꯣ? ꯂꯣꯛꯗꯥꯎꯟ ꯃꯅꯨꯡꯁꯦ ꯀꯗꯥꯏ ꯆꯠꯇꯣꯏꯖꯥꯠꯅꯣ? ꯂꯣꯛꯗꯥꯎꯟ ꯅꯨꯃꯤꯠ 7 ꯑꯃꯒ ꯃꯗꯨꯒꯤ ꯃꯇꯨꯡ ꯑꯃꯨꯛ ꯁꯥꯡꯗꯣꯛꯑ ꯅꯨꯃꯤꯠ 14ꯒꯨꯝꯕ ꯁꯥꯡꯗꯣꯛꯄ ꯌꯥꯏ ꯍꯥꯏꯔꯤ꯫ ꯀꯗꯥꯏ ꯆꯠꯇꯣꯏꯅꯣ ꯃꯣꯏ, ꯊꯥꯎ ꯍꯟꯖꯤꯜꯂꯒ ꯐꯨꯜ ꯊꯧꯁꯤꯜꯂꯒ ꯀꯔꯤ ꯇꯧꯗꯣꯏꯅꯣꯅ ꯍꯥꯏꯅꯕ ꯌꯥꯎꯔꯤꯕ꯫ ꯑꯌꯥꯝꯕꯅ ꯑꯃꯔꯣꯝꯗꯁꯨ ꯑꯩꯈꯣꯏꯒꯤ ꯍꯥꯜꯂꯤꯕ ꯃꯔꯛꯇꯨꯗ ꯑꯩꯈꯣꯏꯒꯤ ꯕ꯭ꯂꯦꯛ ꯀꯔꯕꯥꯔ ꯇꯧꯅꯕ ꯀꯌꯥ ꯑꯃꯁꯨ ꯑꯗꯨꯝ ꯌꯥꯎꯗꯕ ꯅꯠꯇꯦꯕ, ꯃꯗꯨꯁꯨ ꯑꯗꯨꯝ ꯌꯥꯎꯋꯦꯕ꯫ ꯃꯁꯤ ꯗꯨꯀꯥꯟꯗ ꯑꯌꯥꯝꯕ ꯑꯗꯨꯝ ꯌꯥꯎꯔꯤꯅꯦꯕ꯫ ꯑꯗꯨꯅ ꯁꯤꯒꯨꯝꯕ ꯃꯌꯥꯝꯁꯦ ꯃꯁꯤ ꯇꯧꯍꯟꯖꯅꯤꯡꯗꯦ꯫ ꯀꯩꯒꯤꯅꯣꯗ ꯑꯩꯈꯣꯏꯅ ꯏꯃꯥ ꯂꯩꯕꯥꯛꯁꯦ ꯃꯁꯤ ꯅꯨꯡꯁꯤꯔꯒꯗꯤ ꯁꯤꯒꯨꯝꯕ ꯑꯩꯈꯣꯏꯅ ꯇꯧꯍꯩꯗꯕ ꯍꯥꯏꯕ ꯇꯥꯔꯦ, ꯃꯤꯅ ꯅꯨꯡꯉꯥꯏꯔꯣꯏꯗꯕ, ꯍꯥꯏꯕꯗꯤ ꯑꯩꯅ ꯏꯃꯥ ꯂꯩꯕꯥꯛ ꯅꯨꯡꯁꯤꯔꯒꯗꯤ ꯑꯩꯅ ꯐꯠꯇꯕ ꯊꯕꯛ ꯑꯝꯇ ꯇꯧꯅꯤꯡꯉꯣꯏꯕ꯫ ꯂꯩꯕꯥꯛ ꯑꯁꯤꯗ ꯂꯩꯔꯤꯕ, ꯁꯨꯝ ꯃꯔꯤ ꯂꯩꯅꯅ ꯁꯨꯝ ꯍꯥꯏꯖꯒꯦꯕ, ꯑꯩꯈꯣꯏꯒꯤ ꯃꯌꯥꯝ ꯑꯃ ꯊꯣꯛꯏꯀꯣ, ꯊꯧꯗꯣꯛ ꯋꯥꯊꯣꯛ ꯃꯌꯥꯝ ꯊꯣꯛꯏꯀꯣ ꯉꯁꯤ ꯉꯁꯤꯃꯛ꯫ ꯑꯩꯈꯣꯏꯒꯤ ꯄꯨꯂꯤꯁ ꯑꯣꯏꯁꯅꯨ ꯀꯣ, ꯑꯗꯒꯤ MLA ꯑꯣꯏꯁꯅꯨ, ꯃꯤꯅꯤꯁꯇꯔ ꯑꯣꯏꯁꯅꯨ, ꯗꯣꯛꯇꯔ ꯑꯣꯏꯁꯅꯨ, ꯅꯔꯁ ꯑꯣꯏꯁꯅꯨ, ꯑꯗꯒꯤ VDF ꯑꯣꯏꯁꯅꯨꯀꯣ, ꯇ꯭ꯔꯥꯐꯤꯛ ꯄꯨꯂꯤꯁ ꯑꯣꯏꯁꯅꯨ, ꯃꯁꯥ ꯃꯁꯥꯅ ꯃꯍꯥꯛꯀꯤ ꯃꯃꯥ ꯂꯩꯕꯥꯛꯁꯤ ꯅꯨꯡꯁꯤꯔꯕ, ꯑꯩꯒꯤ ꯃꯅꯤꯄꯨꯔ ꯍꯥꯏꯔꯤꯕ ꯑꯩꯈꯣꯏꯒꯤ ꯀꯪꯂꯩꯄꯥꯛ ꯂꯝꯗꯝ ꯑꯁꯦ ꯃꯁꯤ ꯅꯨꯡꯁꯤꯔꯕ, ꯑꯗꯨ ꯑꯣꯏꯇꯥꯔꯗꯤ ꯑꯩꯒꯤ ꯂꯩꯕꯥꯛꯁꯤ ꯃꯥꯡꯅꯕ ꯊꯕꯛ ꯑꯝꯇ ꯇꯧꯔꯛꯑꯣꯏꯕ꯫ ꯑꯗꯨꯒꯨꯝꯕ ꯂꯩꯕꯥꯛ ꯅꯨꯡꯁꯤꯕ ꯃꯤꯗꯨꯅꯅꯤ꯫ ꯑꯗꯨꯒ ꯂꯩꯕꯥꯛꯇꯨꯒꯤ ꯊꯣꯏꯅ ꯈꯟꯗꯕ ꯑꯗꯨꯒꯨꯝꯕ ꯀꯌꯥ ꯑꯃ ꯂꯩꯀꯣ, ꯍꯥꯏꯕꯗꯤ ꯑꯩ ꯄꯩꯁꯥ ꯐꯪꯉ ꯂꯣꯏꯔꯦ ꯍꯥꯏꯕ ꯃꯌꯥꯝ ꯑꯃ ꯂꯩꯔꯤꯕ꯫ ꯄꯨꯂꯤꯁꯇꯁꯨ ꯑꯗꯨꯝ ꯂꯩ, ꯗꯣꯛꯇꯔꯗꯁꯨ ꯑꯗꯨꯝ ꯂꯩ, ꯅꯔꯁꯇꯁꯨ ꯂꯩꯒꯅꯤ, ꯂꯣꯏꯅꯃꯛ ꯂꯩꯕ꯫ ꯃꯤ ꯈꯨꯗꯤꯡꯃꯛꯀꯤꯅꯤ ꯃꯁꯤ꯫ ꯄꯩꯁꯥꯒꯤ ꯍꯥꯏꯔꯨꯔꯒꯗꯤ ꯄꯩꯁꯥ ꯄꯥꯝꯗꯕ ꯀꯅꯥꯝ ꯂꯩꯇꯦ ꯍꯥꯏꯗꯅ ꯑꯗꯨꯝ ꯍꯥꯏꯅꯔꯛꯀꯅꯤ, ꯄꯩꯁꯥꯗꯤ ꯂꯣꯏ ꯄꯥꯝꯅꯤ ꯉꯥꯛꯇꯅꯦꯅ꯫ ꯑꯗꯨꯃꯛꯄꯨ ꯑꯩꯈꯣꯏꯒꯤ ꯊꯕꯛ ꯑꯃ ꯇꯧꯕ ꯃꯇꯝꯗ ꯑꯩ ꯑꯩꯒꯤ ꯊꯕꯛꯁꯦ, ꯑꯩ ꯑꯩꯒꯤ ꯁꯤꯟꯐꯝꯁꯦ, ꯃꯁꯤ ꯑꯩꯒꯤ ꯏꯃꯥ ꯂꯩꯕꯥꯛ ꯀꯪꯂꯩꯄꯥꯛꯁꯦ ꯃꯁꯤ ꯅꯨꯡꯁꯤꯔꯕ, ꯃꯁꯤꯗꯤ ꯑꯩꯅ ꯇꯧꯒꯗꯕ ꯊꯕꯛ ꯑꯝꯇ ꯑꯔꯥꯟꯕ ꯑꯝꯇ ꯇꯧꯔꯛꯑꯣꯏꯕ꯫ ꯑꯩꯅ ꯄꯩꯁꯥ ꯂꯧꯔꯒ ꯊꯕꯛ ꯇꯧꯒꯦ ꯍꯥꯏꯕ ꯑꯣꯏꯔꯣ, ꯀꯔꯞꯁꯟꯒꯤ ꯃꯇꯥꯡ ꯍꯥꯏꯕ ꯌꯥꯔꯦ, ꯄꯨꯂꯤꯁꯅ ꯀꯩꯅꯣꯝꯃ ꯐꯥꯔꯦ ꯈꯜꯂꯁꯤ, ꯐꯥꯔꯤꯕ ꯄꯣꯠꯇꯣ ꯄꯩꯁꯥ ꯂꯧꯔꯒ ꯊꯥꯗꯣꯛꯈꯤꯕꯒꯨꯝꯕ, ꯁꯤꯒꯨꯝꯕꯁꯦ ꯄꯩꯁꯥ ꯂꯧꯒꯦ ꯇꯧꯕ ꯃꯇꯝꯗ ꯑꯩ ꯀꯪꯂꯩꯄꯥꯛ ꯏꯃꯥꯁꯦ ꯅꯨꯡꯁꯤ ꯍꯥꯏꯔꯒꯗꯤ ꯃꯥ ꯄꯩꯁꯥ ꯂꯧ ꯉꯝꯃꯣꯏꯕ꯫ ꯑꯗꯒꯤ ꯑꯩꯈꯣꯏꯒꯤ ꯇ꯭ꯔꯥꯐꯤꯛ ꯄꯨꯂꯤꯁꯁꯨ ꯉꯥꯏꯔꯦꯀꯣ, ꯑꯩꯈꯣꯏꯒꯤ ꯇꯧꯅꯔꯤꯕ ꯃꯌꯥꯝꯁꯦ ꯆꯞ ꯃꯥꯟꯅꯩ꯫ ꯑꯗꯒꯤ ꯗꯣꯛꯇꯔ ꯑꯣꯏꯁꯅꯨꯕ, ꯃꯥꯅ ꯃꯃꯥ ꯂꯩꯕꯥꯛ ꯀꯪꯂꯩꯄꯥꯛꯁꯦ ꯅꯨꯡꯁꯤꯔꯕ, ꯑꯗꯨ ꯑꯣꯏꯇꯥꯔꯒꯗꯤ ꯃꯥ ꯑꯍꯦꯟꯕ ꯀꯩꯁꯨ ꯈꯜꯂꯛꯑꯣꯏꯕ꯫ ꯂꯥꯏꯔꯕ ꯉꯥꯛꯇꯅꯤ ꯂꯩꯔꯤꯕ ꯃꯌꯥꯝꯁꯦ, ꯄꯩꯁꯥ ꯌꯥꯝꯅ ꯂꯧꯔ ꯀꯩꯗꯧꯗꯣꯏꯅꯣ? ꯑꯩꯒꯤ ꯈꯔ ꯐꯪꯉꯤꯕ ꯑꯩ ꯇꯣꯂꯣꯞ ꯂꯩꯔꯤ, ꯑꯗꯨꯒ ꯈꯔ ꯈꯔ ꯃꯣꯏꯗꯤ ꯈꯔ ꯂꯧꯔꯒꯁꯨꯅ ꯍꯥꯏꯕ ꯑꯃ ꯑꯗꯨꯃꯥꯏꯅ ꯂꯩꯔꯒ ꯍꯦꯟꯅ ꯂꯧꯕꯒꯤ ꯋꯥꯈꯜ ꯑꯃ ꯇꯧꯅꯔꯛꯏꯕ ꯃꯌꯥꯝ ꯑꯃ ꯂꯩꯔꯤꯗꯅ, ꯍꯤꯗꯥꯛꯃꯛꯇꯗ ꯏꯕꯗ ꯑꯍꯦꯟꯕ ꯃꯌꯥꯝ ꯏꯕ ꯌꯥꯎꯁꯟꯅꯔꯛꯄ ꯌꯥꯎꯔꯤꯕꯅꯤ꯫ ꯃꯁꯤꯒꯨꯝꯕ ꯀꯌꯥ ꯑꯃ ꯂꯩꯔꯤ꯫ ꯑꯗꯨꯅ ꯈ꯭ꯋꯥꯏ ꯃꯔꯨ ꯑꯣꯏꯁꯦ ꯑꯩꯈꯣꯏꯒꯤ ꯏꯃꯥ ꯂꯩꯕꯥꯛ ꯅꯨꯡꯁꯤꯕ ꯑꯃ ꯆꯪꯉꯦ꯫ ꯏꯃꯥ ꯂꯩꯕꯥꯛ ꯅꯨꯡꯁꯤꯕ ꯃꯤ ꯑꯃꯠꯇꯅ ꯐꯠꯇꯕ ꯑꯝꯇ ꯇꯧꯔꯣꯏ, ꯀꯔꯞꯁꯟ ꯇꯧꯔꯣꯏ꯫ ꯏꯃꯥ ꯂꯩꯕꯥꯛ ꯃꯨꯟꯅ ꯈꯜꯂꯨꯗꯕ ꯑꯗꯨꯒꯨꯝꯕ ꯑꯌꯥꯝꯕꯅ ꯊꯕꯛ ꯀꯌꯥ ꯑꯃ, ꯁꯤꯒꯨꯝꯕ ꯀꯌꯥ ꯑꯃ, ꯅꯨꯡꯉꯥꯏꯇꯕ ꯃꯌꯥꯝ ꯑꯃ ꯇꯧꯋꯦ꯫ ꯃꯁꯤ ꯂꯣꯏ ꯃꯔꯤ ꯂꯩꯅꯩ, ꯉꯁꯥꯏꯒꯤ ꯗꯨꯀꯥꯟꯒꯤ ꯇꯧꯔꯤꯕ ꯈꯣꯠꯂꯤꯕ ꯃꯌꯥꯝ ꯑꯃ ꯍꯥꯏꯇꯥꯔꯦ꯫ ꯄꯦꯅꯤꯛ ꯕꯥꯏꯌꯤꯡꯁꯦ ꯑꯩꯈꯣꯏꯒꯤ ꯄꯣꯠ ꯆꯩ ꯂꯩꯅꯔꯤꯕ ꯃꯌꯥꯝꯁꯦ, ꯃꯁꯤꯅ ꯑꯩꯈꯣꯏꯒꯤ ꯂꯣꯛꯗꯥꯎꯟ ꯂꯥꯎꯊꯣꯛꯑꯦꯅ ꯅꯪꯍꯧꯔꯣꯏ ꯃꯇꯥꯒꯨꯝ ꯄꯣꯠ ꯂꯩꯅꯕ ꯑꯃ ꯇꯧꯔꯤꯁꯦ, ꯃꯁꯤ ꯑꯩꯈꯣꯏ ꯃꯅꯤꯄꯨꯔꯒꯤ ꯍꯩꯅꯕꯤ ꯍꯥꯏꯇꯥꯔꯦ, ꯍꯦꯕꯤꯠ ꯍꯥꯏꯔꯁꯨ ꯌꯥꯏꯀꯣ꯫ ꯃꯁꯤ ꯄꯣꯛꯄꯗ ꯌꯥꯎꯔꯛꯑꯕꯒꯨꯝꯕꯅꯦ꯫ ꯁꯨꯃꯥꯏꯅ ꯕꯟ ꯇꯧꯗꯣꯔꯦ, ꯅꯠꯇ꯭ꯔꯒꯅ ꯑꯩꯈꯣꯏꯒꯤ ꯕ꯭ꯂꯣꯀꯦꯠ ꯇꯧꯗꯣꯔꯦ, ꯑꯗꯒꯤ ꯂꯣꯛꯗꯥꯎꯟ ꯇꯧꯗꯣꯔꯦ ꯍꯥꯏꯔꯕ, ꯗꯨꯀꯥꯟ ꯆꯦꯟꯊꯣꯛꯅꯔꯒꯅꯦꯕ ꯄꯣꯠ ꯆꯩ ꯂꯩꯁꯟꯅꯗꯣꯏꯅꯦꯕ, ꯄꯣꯠ ꯆꯩ ꯐꯪꯍꯧꯔꯔꯣꯏꯅ꯫ ꯑꯁꯤꯒꯨꯝꯕ ꯀꯌꯥ ꯂꯩꯕꯁꯤꯅꯁꯨ ꯗꯨꯀꯥꯟꯗꯥꯔ ꯀꯥꯡꯕꯨꯅ ꯈꯨꯗꯣꯡꯆꯥꯕ ꯀꯌꯥ ꯑꯃ ꯂꯧꯋꯦꯕ꯫ ꯃꯁꯤ ꯑꯩꯈꯣꯏ ꯄ꯭ꯔꯖꯥ ꯃꯌꯥꯝ, ꯈ꯭ꯋꯥꯏ ꯃꯔꯨ ꯑꯣꯏꯁꯦ ꯄ꯭ꯔꯖꯥ ꯃꯌꯥꯝ ꯒ꯭ꯌꯥꯟ ꯇꯥꯃꯤꯟꯅꯕ ꯑꯃ ꯆꯪꯉꯦꯕ꯫ ꯄꯦꯅꯤꯛ ꯇꯧꯃꯤꯟꯅꯒꯨꯝꯁꯦ, ꯇꯧꯒꯨꯝꯁꯦ, ꯑꯗꯨꯒ ꯄꯣꯠ ꯆꯩ ꯃꯃꯜ ꯍꯦꯟꯅ ꯌꯣꯟꯕꯤꯒꯨꯝꯁꯦ, ꯌꯣꯟꯕꯤꯒꯅꯨ꯫ ꯗꯨꯀꯥꯟꯗꯥꯔ ꯀꯥꯡꯕꯨꯗꯁꯨ ꯍꯥꯏꯖꯔꯤ, ꯑꯩꯈꯣꯏꯅ ꯊꯤꯡꯉꯨꯕꯁꯨ ꯍꯦꯛꯇ ꯉꯝꯗ꯭ꯔꯦ ꯇꯧꯔꯤꯕ ꯃꯑꯣꯡꯁꯦ꯫ ꯒꯣꯔꯃꯦꯟꯅꯁꯨ ꯁꯤꯒꯤ ꯃꯇꯥꯡꯗ ꯃꯤꯠꯌꯦꯡ ꯐꯖꯅ ꯆꯪꯍꯟꯅꯤꯡꯉꯤ꯫ ꯅꯠꯇ꯭ꯔꯒꯗꯤ ꯑꯋꯥꯕꯗ ꯑꯋꯥꯕ ꯄꯤꯕ ꯑꯗꯨꯅꯤ ꯇꯧꯅꯔꯤꯕ ꯐꯤꯕꯝꯁꯦ꯫ ꯍꯧꯖꯤꯛ ꯂꯣꯛꯗꯥꯎꯟ ꯍꯥꯏꯕꯁꯤꯗꯗꯤ ꯊꯕꯛ ꯏꯪꯈꯥꯡ ꯂꯣꯏ ꯂꯦꯞꯅꯔꯦ, ꯄꯩꯁꯥ ꯅꯨꯡꯁꯥ ꯈꯔ ꯂꯩꯅꯕ, ꯑꯗꯒꯤ ꯂꯩꯅꯔꯝꯗꯕ ꯌꯥꯎꯔꯝꯒꯅꯤ, ꯔꯤꯛꯁꯣ ꯊꯧꯔ ꯍꯤꯡꯕ ꯌꯥꯎꯔꯤꯕꯅꯤ, ꯑꯣꯇꯣ ꯊꯧꯔ ꯍꯤꯡꯕ ꯌꯥꯎꯔꯤꯕꯅꯤ꯫ ꯁꯤꯗ ꯑꯩꯈꯣꯏꯅ ꯄꯣꯠ ꯆꯩ ꯃꯃꯜ ꯍꯦꯟꯒꯠꯂꯒꯗꯤ ꯀꯃꯥꯏꯅ ꯇꯧꯒꯅꯤ? ꯁꯤ ꯈꯤꯇꯪ ꯈꯜꯍꯟꯅꯤꯡꯉꯦ ꯍꯥꯏꯕ ꯇꯥꯔꯦ꯫ ꯃꯌꯥꯝꯒꯤ ꯀꯃꯦꯟ ꯈꯤꯇꯪ ꯄꯥꯒꯦ, ꯀꯃꯦꯟ ꯈꯔ ꯂꯥꯛꯑꯦ꯫ ꯔꯥꯍꯨꯜ ꯈꯨꯔꯥꯏꯖꯝ, ꯌꯨ ꯁꯞꯄꯣꯔꯠ ꯍꯥꯏꯔ, ꯁꯨꯄꯔ ꯍꯥꯏꯔ꯫ ꯃꯊꯪꯗ ꯀꯔꯤ ꯃꯇꯥꯡꯗ ꯋꯥ ꯉꯥꯡꯕ ꯇꯥꯔꯤꯒꯦ? ꯀꯩꯅꯣꯅꯦ, ꯂꯣꯛꯗꯥꯎꯟꯒꯤ ꯃꯅꯨꯡꯁꯤꯗ ꯑꯩꯈꯣꯏꯒꯤ ꯄꯣꯠ ꯆꯩ ꯃꯃꯜ ꯍꯦꯟꯒꯠꯄ, ꯑꯗꯨꯒ ꯄꯦꯅꯤꯛ ꯕꯥꯏꯌꯤꯡ ꯇꯧꯅꯔꯤꯕ ꯁꯤꯒꯤ ꯃꯇꯥꯡꯁꯦ, ꯁꯤꯒꯤ ꯃꯇꯥꯡ ꯑꯩ ꯁꯨꯝ ꯀꯔꯤꯒꯨꯝꯕ ꯈꯔ, ꯑꯗꯨꯒ ꯃꯌꯥꯝꯗ ꯑꯩꯅ ꯚꯤꯗꯤꯑꯣꯁꯦ ꯍꯟꯗꯛ ꯈꯔ ꯂꯦꯞꯄꯦꯕ, ꯑꯗꯨꯅ ꯂꯥꯏꯚꯁꯦ ꯇꯧꯔꯒ ꯁꯨꯝ ꯃꯌꯥꯝꯒꯤ ꯏꯟꯇꯔꯦꯛꯁꯟ ꯈꯤꯇꯪ ꯇꯧꯒꯦꯅ ꯇꯧꯔꯝꯕꯅꯤ꯫ ꯍꯣꯞꯁꯟ ꯈꯨꯃꯟ, ꯍꯥꯏ ꯍꯥꯏꯔꯦ꯫ ꯁꯪꯀꯔ ꯁꯤꯡꯍ, ꯆꯥꯛ ꯆꯥꯔꯕ? ꯑꯩ ꯆꯥꯛ ꯆꯥꯗ꯭ꯔꯤ꯫ ꯍꯣꯞꯁꯟ ꯈꯨꯃꯟ, ꯆꯥꯛ ꯆꯥꯔꯕ ꯍꯪꯉꯦ꯫ ꯑꯩꯁꯨ ꯆꯥꯗ꯭ꯔꯤ꯫ ꯃꯪꯗ ꯂꯪꯖꯥ ꯎꯕꯁꯦ ꯐꯕ꯭ꯔꯥ ꯐꯠꯇꯕ꯭ꯔꯥ ꯑꯃꯨꯛꯇ ꯍꯥꯏꯕꯤꯔꯛꯑꯣ ꯍꯥꯏꯕꯅꯦ꯫ ꯑꯗꯣ ꯃꯪꯒꯤ ꯃꯇꯥꯡꯁꯦ ꯃꯁꯤ ꯚꯤꯗꯤꯑꯣ ꯑꯃ ꯐꯖꯅ ꯁꯦꯝꯃꯛꯈꯤꯒꯦ꯫ ꯑꯗꯨꯒ ꯍꯥꯏꯕꯗꯤ ꯑꯩꯍꯥꯛꯅ ꯃꯁꯤ ꯆꯞ ꯆꯥꯅ ꯈꯪꯗ꯭ꯔꯤꯕꯀꯣ, ꯂꯥꯏꯔꯤꯛ ꯀꯩꯒꯨꯝꯕ ꯅꯩꯅꯔꯒ ꯇꯧꯖꯔꯛꯀꯦ꯫ ꯃꯊꯪꯗ ꯒꯨꯗ ꯏꯚꯤꯅꯤꯡ ꯊꯣꯏ ꯁꯧꯒ꯭ꯔꯥꯛꯄꯝ꯫ ꯁꯥꯐꯝ ꯁꯦꯝꯖꯥꯏ, ꯔꯥꯏꯠ ꯍꯥꯏ꯫ ꯁꯨꯝ ꯑꯩꯒꯤ ꯃꯣꯠ ꯁꯨꯝ ꯐꯣꯡꯗꯣꯛꯆꯕꯅꯤ, ꯋꯥꯈꯜ ꯃꯥꯟꯅꯔꯕꯗ ꯍꯥꯏꯕꯗꯨꯅꯤ꯫ ꯖꯌꯥ ꯑꯦꯂꯥꯡꯕꯝ, ꯑꯗꯒꯤ ꯑꯗꯨꯝ ꯀꯀꯥ ꯋꯥꯍꯪ ꯑꯃꯇ ꯍꯪꯖꯒꯦ꯫ ꯑꯩ ꯌꯥꯝ ꯊꯣꯏꯅ ꯍꯦꯟꯅ ꯈꯪꯕꯃꯛꯇꯤ ꯅꯠꯆꯗꯦ꯫ ꯃꯌꯥꯝꯒꯤ ꯃꯇꯦꯡ ꯁꯨꯝ ꯇꯧꯖꯕꯅꯤ, ꯑꯩꯁꯨ ꯂꯥꯏꯔꯤꯛ ꯈꯔ ꯁꯨꯝ ꯅꯩꯅꯔꯒ꯫ ꯃꯊꯪꯒꯤꯁꯤꯅ ꯁꯟꯖꯤꯇꯥ ꯉꯥꯡꯈꯝ꯫ ꯑꯌꯨꯛꯇ 32 ꯄꯤꯍꯧꯕ ꯄꯣꯇꯦꯇꯣꯗꯣ ꯅꯨꯃꯤꯗꯥꯡ ꯋꯥꯏꯔꯝ 38 ꯌꯧꯔꯝꯃꯦ꯫ ꯑꯗꯨꯅꯦꯕ ꯁꯟꯖꯤꯇꯥꯅ ꯍꯥꯏꯔꯤꯕꯁꯦ, ꯃꯁꯤ ꯑꯩꯈꯣꯏ ꯃꯌꯥꯝ ꯊꯦꯡꯅꯔꯤꯕ ꯉꯥꯛꯇꯅꯦꯕ꯫ ꯉꯔꯥꯡ 35 ꯄꯤꯌꯦꯕꯀꯣ, ꯉꯁꯤ ꯍꯪꯉꯨ 50 ꯄꯤꯔꯝꯃꯤꯅꯦꯕ꯫ ꯌꯥꯝ ꯂꯨꯔꯗ꯭ꯔꯥꯁꯦ? ꯁꯤ ꯑꯩꯈꯣꯏꯒꯤ ꯄꯩꯁꯥ ꯅꯨꯡꯁꯥ ꯌꯥꯝ ꯀꯟꯅ ꯊꯣꯛꯇꯕ, ꯈꯔ ꯂꯥꯏꯔꯕ ꯍꯥꯏꯕ ꯇꯥꯔꯦꯀꯣ, ꯑꯩꯈꯣꯏ ꯃꯌꯥꯝ ꯃꯔꯛꯇ ꯑꯩꯈꯣꯏꯁꯨ ꯑꯗꯨꯝ ꯃꯅꯨꯡꯗ ꯆꯜꯂꯤ꯫ ꯑꯗꯣ ꯁꯨꯝ ꯑꯋꯥꯕꯗꯣ ꯊꯦꯡꯅꯩꯗꯅ, ꯍꯥꯏꯗꯤ ꯑꯋꯥꯕꯗ ꯑꯋꯥꯕꯅꯦ ꯐꯪꯗꯣꯏꯁꯦ, ꯄꯩꯁꯥ ꯇꯥꯟꯒꯗꯧꯕꯗꯨꯁꯨ ꯇꯥꯜꯂꯔꯣꯏꯗꯕꯅꯤ꯫ ꯑꯗꯨꯅꯅꯦ꯫ ꯊꯥꯒꯠꯆꯔꯤ ꯇꯥꯃꯣ, ꯇꯥꯃꯣꯒꯨꯝꯕ ꯃꯤꯁꯦ ꯇꯥꯡꯕꯅꯤ꯫ ꯍꯦꯔꯣ ꯃꯉꯥꯡ꯫ ꯁꯣꯔꯥꯏꯁꯝ, ꯅꯨꯡꯉꯥꯏꯔꯤꯕꯣ ꯇꯥꯃꯣ ꯍꯧꯖꯤꯛꯀꯥꯟꯁꯤꯕꯨ? ꯁꯈꯤꯇꯣꯝꯕꯤ, ꯑꯗꯨꯝ ꯈꯔ ꯑꯗꯨꯝ ꯅꯨꯡꯉꯥꯏꯔꯤ ꯍꯥꯏꯕ ꯇꯥꯔꯦ꯫ ꯁꯨꯝ ꯂꯩꯔꯤ ꯑꯗꯨꯅꯤ꯫ ꯉꯔꯥꯡꯒꯤ ꯂꯣꯛꯗꯥꯎꯟꯗꯨꯗ ꯃꯌꯥꯝꯁꯨ ꯑꯗꯨꯝ ꯈꯪꯉꯝꯃꯅꯦꯕꯀꯣ, ꯑꯩꯈꯣꯏꯒꯤ ꯒꯥꯏꯗꯂꯥꯏꯟꯁ ꯈꯔ ꯄꯤꯊꯣꯛꯏꯗꯅ, ꯑꯗꯨꯗ ꯐꯥꯏꯟ ꯈꯔ ꯄꯤꯀꯣ ꯒꯣꯔꯃꯦꯟꯅ꯫ ꯑꯩ ꯁꯨꯝ ꯄꯥꯊꯣꯛꯆꯔꯒꯦ, ꯁꯨꯝ ꯃꯇꯝ ꯀꯩꯅꯣ ꯇꯧꯅꯕ ꯑꯣꯏꯅ꯫ Violation of quarantine guidelines, guideline ꯉꯥꯛꯄꯁꯤꯡꯗꯣ ꯂꯨꯄꯥ 1000 ꯑꯃꯃꯝ ꯐꯥꯏꯟ ꯍꯥꯏꯔꯦ꯫ Failure to wear mask in public places, ꯃꯥꯛꯁ ꯎꯞꯇꯕ ꯃꯤꯌꯥꯝ ꯇꯤꯟꯕ ꯃꯔꯛꯇ ꯂꯨꯄꯥ 200 200 ꯐꯥꯏꯟ ꯍꯥꯏꯔꯦ꯫ Failure to maintain social distancing in public places, social distancing ꯉꯥꯛꯇꯕꯗꯣ public places, ꯃꯌꯥꯝ ꯃꯔꯛꯇ ꯍꯥꯏꯇꯥꯔꯦ, ꯃꯁꯤꯁꯨ ꯂꯨꯄꯥ 200 ꯐꯥꯏꯟ ꯇꯧꯔꯦ꯫ ꯑꯗꯨꯒ ꯁ꯭ꯄꯤꯇꯤꯡ ꯏꯟ ꯄꯕ꯭ꯂꯤꯛ ꯄ꯭ꯂꯦꯁꯦꯁ, ꯇꯤꯟ ꯁꯤꯠꯄ ꯈꯣꯠꯄꯁꯦ, ꯃꯁꯤ ꯂꯨꯄꯥ 500꯫ ꯃꯁꯤ ꯌꯥꯝ ꯆꯨꯝꯃꯦ꯫ ꯃꯁꯤ ꯆꯥꯎꯔꯤꯁꯦ ꯑꯃꯔꯣꯝꯗ ꯌꯥꯝ ꯐꯩ, ꯇꯤꯟ ꯁꯤꯠꯄꯁꯦ꯫ ꯍꯥꯏꯕꯗꯤ ꯀꯣꯔꯣꯅꯥ ꯍꯥꯏꯁꯦ ꯑꯩꯈꯣꯏꯒꯤ ꯇꯤꯟ ꯁꯤꯠꯄ, ꯁꯣꯔ ꯍꯣꯟꯕ, ꯅꯥꯇꯣꯟꯗ, ꯑꯗꯨꯒ ꯆꯤꯟꯗꯒꯤ ꯊꯣꯛꯂꯛꯄ ꯉꯥꯛꯇꯅꯤꯗꯅ ꯂꯧꯅꯔꯛꯀꯗꯣꯏꯁꯦ꯫ ꯃꯊꯪꯗ ꯀꯟꯖꯨꯝꯁꯟ ꯑꯣꯐ ꯄꯥꯟ, ꯀ꯭ꯋꯥ, ꯒꯨꯠꯀꯥ and tobacco in public places, ꯂꯨꯄꯥ 200꯫ ꯀ꯭ꯋꯥ ꯆꯥꯕ, ꯀ꯭ꯋꯥ ꯍꯥꯏꯁꯤꯗꯕꯨ, ꯃꯁꯤ ꯀ꯭ꯋꯥꯁꯦ ꯄꯨꯔꯥ ꯊꯤꯡꯕꯅꯕꯨꯁꯨ ꯐꯔꯕꯅꯦ꯫ ꯑꯩꯈꯣꯏꯒꯤ ꯃꯌꯥꯝꯅꯕꯨꯗꯤ ꯄꯥꯝꯖꯕꯀꯣ, ꯑꯗꯣ ꯁꯤꯒꯤ ꯀꯣꯔꯣꯅꯥꯒꯤ ꯃꯅꯨꯡꯁꯤꯗꯗꯤ ꯀ꯭ꯋꯥꯁꯤ ꯌꯣꯟꯗꯕꯅ ꯐꯕꯅꯦ, ꯑꯃꯔꯣꯝꯗ ꯍꯥꯏꯔꯒꯗꯤ꯫ ꯃꯁꯤꯅꯤ ꯑꯩꯈꯣꯏꯒꯤ ꯏꯃꯥ ꯂꯩꯕꯥꯛ ꯅꯨꯡꯁꯤꯕꯒꯤ ꯃꯈꯥ ꯄꯣꯜꯂꯦ ꯍꯥꯏꯁꯦ꯫ ꯑꯩ ꯏꯃꯥ ꯂꯩꯕꯥꯛ ꯅꯨꯡꯁꯤꯔꯕ, ꯑꯩ ꯄꯩꯁꯥꯒꯤ ꯊꯣꯏꯅ ꯈꯟꯗ꯭ꯔꯕ ꯍꯥꯏꯕ ꯇꯥꯔꯦ꯫ ꯄꯩꯁꯥ ꯃꯔꯨ ꯑꯣꯏ, ꯗꯔꯀꯥꯔ ꯂꯩꯀꯣ, ꯂꯩꯔꯒꯁꯨ ꯇꯥꯟꯕ ꯌꯥꯕ ꯃꯌꯥꯝ ꯑꯃ, ꯃꯑꯣꯡ ꯑꯇꯣꯞ ꯑꯇꯣꯞꯄ ꯃꯌꯥꯝ ꯂꯩꯗꯅ, ꯄꯥꯝꯕꯩ ꯃꯌꯥꯝ ꯂꯩꯔꯤꯀꯣ꯫ ꯄꯩꯁꯥ ꯇꯥꯟꯕ ꯀꯩꯁꯨ ꯂꯨꯕ ꯅꯠꯇꯦ ꯍꯥꯏꯇꯥꯔꯦ꯫ ꯃꯅꯤꯄꯨꯔꯁꯤꯗ ꯊꯕꯛ ꯃꯌꯥꯝ ꯑꯃ ꯂꯩ, ꯑꯩꯈꯣꯏ ꯊꯕꯛ ꯐꯪꯗꯕ ꯃꯌꯥꯝ ꯑꯃ ꯂꯩ ꯍꯥꯏꯁꯦ, ꯊꯕꯛ ꯑꯗꯨꯝ ꯂꯣꯏ ꯇꯧꯅꯔꯤꯁꯤꯅꯦꯕ꯫ ꯃꯥ ꯃꯥ ꯉꯝꯅꯕ, ꯃꯥ ꯃꯥ ꯆꯥꯅꯕ ꯊꯕꯛ ꯃꯌꯥꯝ ꯐꯪꯉꯦꯕ꯫ ꯑꯗꯨꯅ ꯊꯕꯛ ꯂꯩꯇꯦ ꯍꯥꯏꯕꯁꯨ ꯌꯥꯗꯕ ꯈꯔ ꯂꯩꯌꯦꯕ꯫ ꯑꯗꯨꯅ ꯀ꯭ꯋꯥꯁꯦ, ꯃꯁꯤ ꯀꯣꯔꯣꯅꯥꯒꯗꯤ ꯀ꯭ꯋꯥꯁꯤ ꯌꯥꯝ ꯑꯗꯨꯛꯀꯤ ꯃꯇꯤꯛ ꯑꯩꯅꯁꯨ ꯀꯩꯅꯣ ꯇꯧꯍꯟꯖꯅꯤꯡꯗꯦ꯫ ꯑꯩꯁꯨ ꯀ꯭ꯋꯥꯁꯨ ꯆꯥꯗꯦ꯫ ꯀꯩꯒꯤꯅꯣꯗ ꯍꯥꯏꯔꯤꯕ ꯀ꯭ꯋꯥꯁꯦ, ꯃꯁꯤ ꯃꯄꯥꯟ ꯂꯝꯗꯒꯤ ꯄꯨꯔꯛꯀꯗꯣꯏꯅꯤ꯫ ꯃꯅꯤꯄꯨꯔꯗ ꯀ꯭ꯋꯥ ꯃꯅꯥ ꯂꯩꯇꯦꯀꯣ꯫ ꯁꯤꯒꯤ ꯑꯩꯈꯣꯏꯒꯤ ꯃꯤꯊꯥ ꯃꯅꯥ ꯍꯥꯏꯒꯗ꯭ꯔꯥ, ꯃꯁꯤꯒꯤ ꯄꯥꯝꯕꯤꯒꯤ ꯃꯅꯥꯁꯦ, ꯃꯁꯤ ꯐꯪꯗꯦ꯫ ꯃꯄꯥꯟꯗꯒꯤ ꯄꯨꯁꯤꯜꯂꯛꯄ ꯉꯥꯛꯇꯅꯤ꯫ ꯄꯨꯁꯤꯜꯂꯛꯏꯕ ꯄꯣꯠꯁꯤ ꯀꯃꯥꯏꯅ ꯇꯧ ꯄꯨꯁꯤꯜꯂꯛꯏ? ꯑꯩꯈꯣꯏꯒꯤ ꯆꯣꯠ ꯆꯣꯠ ꯂꯥꯎꯔꯒ ꯄꯨꯁꯤꯜꯂꯛꯄ ꯄꯣꯠꯅꯤ꯫ ꯀꯣꯔꯣꯅꯥ ꯍꯥꯏꯔꯤꯕ ꯃꯍꯤꯛꯁꯦ ꯆꯣꯠ ꯆꯣꯠ ꯂꯥꯎꯔꯕ ꯄꯣꯠꯁꯛ ꯅꯠꯇ꯭ꯔꯒ ꯂꯩꯗꯅ, ꯁꯤꯒꯨꯝꯕ ꯄꯣꯠ ꯆꯩ ꯑꯁꯪ ꯑꯃꯥꯟ ꯁꯤꯒꯨꯝꯕꯁꯤꯗ ꯍꯦꯟꯅ ꯀꯨꯏꯅ ꯑꯗꯨꯝ ꯍꯤꯡꯕ ꯉꯝꯃꯦꯕ꯫ ꯑꯗꯨꯅ ꯍꯧꯖꯤꯛꯀꯤ ꯀ꯭ꯋꯥ ꯃꯅꯥꯁꯦ, ꯃꯁꯤ ꯄꯨꯁꯤꯜꯂꯛꯄ ꯃꯇꯝꯗ ꯃꯍꯤꯛꯁꯦ ꯆꯪꯉꯝꯅꯤ ꯆꯪꯉꯝꯃꯣꯏ ꯍꯥꯏꯕꯁꯦ ꯍꯥꯏꯕ ꯁꯨꯡꯉꯝ ꯉꯝꯗꯦꯕ꯫ ꯆꯪꯉꯝꯕ ꯌꯥꯏꯑꯕ ꯑꯗꯨꯝ꯫ ꯑꯗꯨꯅ ꯃꯗꯨꯗ ꯑꯩꯈꯣꯏꯅ ꯁ꯭ꯄ꯭ꯔꯦ ꯀꯥꯞꯄ ꯌꯥꯕ ꯅꯠꯇꯦ, ꯆꯥꯅꯕ ꯄꯣꯠꯅꯤ ꯍꯥꯏꯗꯅ ꯑꯃꯨꯛ ꯀꯥꯞꯄꯣꯏꯗꯣꯏꯅꯤ꯫ ꯃꯄꯥꯟꯗꯩꯗꯤ ꯄꯨꯁꯤꯜꯂꯛꯀꯗꯣꯏꯅꯤ꯫ ꯑꯩꯈꯣꯏ ꯁ꯭ꯋꯥꯏꯗ ꯊꯥꯅꯔꯤꯕ ꯑꯂꯨ ꯑꯃ ꯑꯃ ꯁꯤꯗꯤ ꯑꯔꯥꯏꯕꯅꯦꯕ, ꯍꯥꯏꯕꯗꯤ ꯁ꯭ꯋꯥꯏꯗꯒꯤ ꯑꯣꯏꯕ ꯄꯣꯠꯊꯣꯛꯅꯦꯕ꯫ ꯑꯗꯣ ꯀ꯭ꯋꯥ ꯃꯅꯥ ꯍꯥꯏꯁꯤꯗꯤ ꯃꯄꯥꯟꯗꯩ ꯄꯨꯁꯤꯜꯂꯛꯄ ꯄꯣꯠꯅꯦꯕ꯫ ꯑꯗꯣ ꯁꯤ ꯆꯥꯔꯅꯤ, ꯇꯧꯔꯤ ꯄꯣꯠꯁꯦ꯫ ꯁꯤꯁꯦ ꯆꯥꯔꯅꯤ, ꯈꯨꯠꯁꯤꯅ ꯆꯣꯠꯆꯥ ꯆꯣꯠꯆꯥ ꯇꯧꯔꯒ ꯑꯗꯨꯝ ꯇꯧꯔꯒ ꯆꯥꯔꯅꯤ, ꯌꯣꯝꯁꯤꯜꯂꯅꯤ, ꯆꯥꯔꯅꯤ, ꯁꯥꯏꯔꯅꯤ, ꯑꯗꯨꯒ ꯃꯍꯤꯁꯦ ꯄꯤꯞ ꯄꯤꯞ ꯀꯥꯞꯊꯣꯔꯛꯀꯗꯣꯏꯅꯦꯕ꯫ ꯍꯥꯏꯕꯗꯤ ꯂꯝꯕꯤꯗ ꯀꯥꯞꯊꯣꯔꯛꯀꯅꯤ, ꯀꯥꯝꯊꯣꯔꯛꯀꯗꯣꯏꯅꯦꯕ꯫ ꯁꯤ ꯑꯃꯔꯣꯝꯗ ꯍꯥꯏꯔꯗꯤ ꯀ꯭ꯋꯥꯁꯤ ꯌꯥꯝ ꯐꯠꯇꯕ ꯑꯗꯨꯒꯨꯝꯕ ꯄꯣꯠ ꯑꯃꯅꯤ, ꯍꯥꯏꯕꯗꯤ ꯀꯣꯔꯣꯅꯥꯁꯤꯒ ꯌꯥꯝ ꯊꯤꯅ ꯆꯥꯟꯅꯗꯕ꯫ ꯃꯁꯤ ꯆꯥꯔꯦꯅ ꯑꯩꯈꯣꯏ ꯍꯛꯆꯥꯡ ꯐꯒꯗꯧꯁꯨ ꯅꯠꯇꯦꯗꯅ꯫ ꯃꯁꯤꯃ ꯂꯨꯄꯥ 200 ꯍꯥꯏꯁꯦ, ꯃꯁꯤ ꯑꯩ ꯈꯔꯕꯨ ꯍꯦꯜꯍꯟꯅꯤꯡꯉꯦ꯫ ꯀ꯭ꯋꯥ ꯃꯅꯥ, ꯀ꯭ꯋꯥ ꯌꯣꯟꯕꯁꯤꯐꯥꯎꯗ ꯊꯤꯡꯍꯟꯅꯤꯡꯉꯦ꯫ ꯃꯁꯤꯒꯤ ꯃꯥꯒꯤ ꯒꯥꯏꯗꯂꯥꯏꯟꯁ ꯍꯥꯏꯇꯥꯔꯦ, ꯃꯁꯤꯒꯤ ꯀꯩꯅꯣꯒꯤ ꯐꯥꯏꯟ ꯊꯤꯕꯒꯤ ꯃꯇꯥꯡꯒꯤ ꯍꯥꯏꯇꯥꯔꯦ, ꯃꯣꯏꯅ ꯇꯔꯦꯠ ꯄꯤꯗꯅ, ꯇꯔꯦꯠꯁꯤꯗ ꯑꯃꯒ ꯍꯥꯞꯆꯤꯜꯂꯒ ꯀ꯭ꯋꯥ ꯌꯣꯟꯕꯁꯦ, ꯀ꯭ꯋꯥ ꯃꯅꯥ ꯌꯣꯟꯕ, ꯀ꯭ꯋꯥ ꯌꯣꯟꯕꯁꯦ, ꯃꯁꯤꯃꯒ ꯊꯤꯡꯍꯟꯅꯤꯡꯉꯦꯕ꯫ ꯃꯁꯤ ꯐꯥꯏꯟ ꯑꯣꯏꯅ 10,000 ꯊꯝꯃꯕꯨ ꯌꯥꯏꯑꯕ꯫ ꯃꯄꯥꯟꯗꯩ ꯄꯨꯁꯤꯜꯂꯛꯄ ꯄꯣꯠꯅꯦꯕ, ꯇꯦꯛ ꯇꯦꯛ ꯂꯥꯎꯔ ꯄꯨꯁꯤꯜꯂꯛꯄ ꯄꯣꯠꯅꯦꯕ꯫ ꯀ꯭ꯋꯥ ꯃꯅꯥ ꯑꯀꯪꯕ ꯀꯅꯥꯝ ꯆꯥꯕ ꯅꯠꯇꯦꯗꯅ꯫ ꯃꯊꯪꯗ ꯍꯥꯏꯔꯤ ꯅꯝꯕꯔ 6ꯀꯤꯗ ꯍꯥꯏꯔꯤꯁꯦ, gathering in excess of authorized number of person on ceremonies꯫ ꯑꯩꯈꯣꯏꯒꯤ ꯊꯕꯛ ꯊꯧꯔꯝ, ꯀꯨꯝꯍꯩ ꯍꯔꯥꯎ ꯑꯃ ꯑꯃ ꯊꯣꯛꯄ, ꯂꯨꯍꯣꯡ ꯈꯣꯡꯗꯣꯡꯕ ꯍꯥꯏꯕ ꯌꯥꯏꯀꯣ, ꯁꯣꯔꯥꯠꯀꯨꯝꯕ ꯑꯃ ꯑꯃ ꯊꯣꯛꯄꯁꯤꯗ ꯑꯩꯈꯣꯏꯒꯤ DCꯅ ꯄꯤꯕ ꯑꯌꯥꯕ ꯃꯤ ꯃꯁꯤꯡꯗꯣ ꯑꯗꯨꯗꯒꯤ ꯍꯦꯜꯂꯒꯗꯤ 10,000 ꯐꯥꯏꯟꯅꯦꯕ꯫ ꯑꯗꯨꯒꯨꯝꯕ ꯊꯧꯗꯣꯛ ꯊꯣꯛꯏꯕ ꯏꯃꯨꯡꯗꯨꯒꯤ꯫ ꯑꯦꯅꯤ ꯑꯗꯔ ꯍꯟꯅꯤꯡꯉꯦ ꯒꯣꯔꯃꯦꯟꯅ, ꯀ꯭ꯋꯥ ꯌꯣꯟꯕ ꯌꯥꯔꯣꯏ ꯍꯥꯏꯗꯅ, ꯌꯣꯜꯂꯝꯃꯒꯗꯤ ꯐꯥꯏꯟ ꯇꯧꯅꯤꯅ꯫ ꯑꯁꯤꯃꯒ ꯍꯥꯞꯄꯕ ꯑꯗꯨꯗꯤ ꯑꯁ ꯌꯥꯝ ꯐꯒꯅꯤ ꯈꯜꯂꯦ꯫ ꯀ꯭ꯋꯥ ꯃꯅꯥ, ꯀ꯭ꯋꯥ ꯍꯥꯏꯁꯤꯗꯕꯨ ꯑꯣꯠꯊꯣꯛꯄꯗꯁꯨ ꯂꯝꯕꯤ ꯁꯣꯔꯣꯛꯇ ꯃꯣꯠꯂꯤꯗꯅ꯫ ꯑꯕꯦꯊꯣꯏ ꯈꯦꯇ꯭ꯔꯤꯃꯌꯨꯝ, "ꯕ꯭ꯔꯣ, ꯀꯔꯤ ꯃꯊꯦꯜ ꯆꯥꯔꯒꯦ?" ꯍꯪꯉꯦ꯫ ꯑꯩ ꯆꯥꯛ ꯆꯥꯗ꯭ꯔꯤ꯫ ꯑꯩ ꯁꯤꯒꯤ ꯂꯥꯏꯚꯁꯦ ꯂꯣꯏꯔꯒ ꯆꯥꯒꯗꯣꯏꯅꯦ꯫ ꯃꯌꯥꯝ ꯎꯅꯗꯕ ꯀꯨꯏꯔꯦꯅ ꯁꯨꯝ ꯊꯥꯔꯛꯄꯅꯤ, ꯊꯥꯒꯠꯆꯕꯅꯤ꯫ ꯗꯦꯕꯇ ꯁꯣꯔꯥꯏ, ꯇꯥꯃꯣ, ꯒꯨꯗ ꯃꯦꯁꯦꯖ ꯅꯩ꯫ ꯍꯦꯔꯣ ꯃꯉꯥꯡꯒꯤꯁꯦ ꯃꯦꯁꯦꯖꯁꯦ ꯃꯥꯡꯈ꯭ꯔꯦ, ꯔꯤꯇ꯭ꯔꯦꯛ ꯇꯧꯈ꯭ꯔꯦ ꯍꯥꯏꯇꯥꯔꯦ꯫ ꯑꯗꯨꯅ ꯁꯤꯒꯤ ꯃꯇꯥꯡꯁꯤ ꯁꯨꯝ ꯑꯩ ꯁꯨꯝ ꯅꯩꯅꯅꯤꯡꯗꯅ ꯃꯌꯥꯝꯗ ꯁꯨꯝ ꯚꯤꯗꯤꯑꯣ ꯁꯦꯝꯖꯔꯝꯕꯅꯤ꯫ ꯄꯣꯠ ꯆꯩ ꯃꯃꯜ ꯇꯥꯡꯈꯠꯄ, ꯂꯣꯛꯗꯥꯎꯟ ꯂꯩꯕꯁꯤꯅ ꯇꯧꯔꯤꯕ ꯄꯣꯠꯁꯦ, ꯂꯣꯛꯗꯥꯎꯟ ꯍꯦꯛ ꯂꯧꯊꯣꯛꯄꯒ ꯄꯣꯠ ꯆꯩ ꯃꯃꯜ ꯋꯥꯡꯈꯠꯈꯤꯕ, ꯗꯨꯀꯥꯟꯗꯥꯔꯁꯤꯡ ꯍꯥꯏꯕ ꯇꯥꯔꯦ, ꯆꯤꯟꯗꯕꯨꯗꯤ ꯑꯩꯈꯣꯏ ꯍꯣꯜꯁꯦꯂꯔꯅ ꯇꯥꯡꯈꯠꯂꯛꯄꯩꯅꯦꯕꯨꯗꯤ ꯑꯗꯨꯝ ꯍꯥꯏꯕ, ꯆꯨꯝꯕꯨꯗꯤ ꯆꯨꯝꯕ꯫ ꯑꯗꯨ ꯗꯨꯀꯥꯟꯗꯥꯔꯁꯨ ꯑꯩꯈꯣꯏꯒꯤ ꯁꯤꯒꯤ ꯃꯇꯥꯡꯁꯤꯗ ꯑꯩꯈꯣꯏꯒꯤ ꯂꯣꯛꯗꯥꯎꯟ ꯑꯣꯏꯕ ꯌꯥꯏ, ꯕ꯭ꯂꯣꯀꯦꯠ ꯑꯣꯏꯕ ꯌꯥꯏ, ꯕꯟ ꯑꯣꯏꯕ ꯌꯥꯏ, ꯁꯤꯒꯤ ꯃꯇꯥꯡꯁꯤꯗ ꯑꯩꯈꯣꯏ ꯍꯧꯍꯧꯔꯒꯦ ꯍꯥꯏꯕꯒꯤ ꯃꯇꯥꯡꯗ ꯇꯧꯅꯕ ꯃꯌꯥꯝ ꯌꯥꯎꯔꯤꯀꯣ꯫ ꯃꯁꯤ ꯑꯩꯈꯣꯏꯅ ꯈꯪꯅꯔꯕ ꯉꯥꯛꯇꯅꯤ꯫ ꯗꯨꯀꯥꯟꯗꯥꯔ ꯇꯧꯔꯤꯕ, ꯗꯨꯀꯥꯟ ꯐꯝꯃꯤꯕꯁꯤꯡ ꯍꯥꯏꯕ ꯇꯥꯔꯦ, ꯄꯣꯠ ꯆꯩꯁꯦ ꯃꯃꯜ ꯑꯗꯨꯛꯀꯤ ꯃꯇꯤꯛ ꯍꯦꯟꯒꯠꯍꯧꯔꯒ ꯁꯤꯒꯤ ꯃꯇꯥꯡꯗ ꯍꯦꯟꯒꯠꯍꯧꯗꯅ ꯀꯔꯝ ꯀꯥꯟꯗ ꯍꯦꯟꯒꯠꯇꯣꯏꯅꯣ ꯀꯥꯏꯅ ꯑꯗꯨꯃꯥꯏꯅ ꯇꯧꯅꯕ ꯃꯌꯥꯝ ꯌꯥꯎꯔꯤꯗꯅ꯫ ꯑꯗꯨꯅ ꯁꯨꯝ ꯅꯨꯡꯉꯥꯏꯇꯗꯅ ꯇꯧꯖꯕꯅꯤ꯫ ꯑꯩꯈꯣꯏ ꯏꯃꯥ ꯂꯩꯕꯥꯛ ꯅꯨꯡꯁꯤꯃꯤꯟꯅꯁꯤ꯫ ꯏꯃꯥ ꯂꯩꯕꯥꯛ ꯅꯨꯡꯁꯤꯔꯒꯗꯤ ꯑꯁꯤꯒꯨꯝꯕ ꯐꯠꯇꯕ, ꯁꯤꯒꯨꯝꯕ ꯇꯧꯍꯩꯗꯕ ꯍꯥꯏꯕ ꯇꯥꯔꯦ, ꯃꯁꯤ ꯀꯅꯥꯝ ꯇꯧꯅꯔꯛꯑꯣꯏ꯫ ꯏꯃꯥ ꯂꯩꯕꯥꯛ ꯅꯨꯡꯁꯤꯔꯒꯗꯤ ꯑꯩꯈꯣꯏꯒꯤ ꯂꯩꯔꯤꯕ ꯂꯝꯗꯝꯁꯤꯒꯤ ꯏꯟꯗꯤꯖꯤꯅꯁ ꯄꯤꯄꯜ ꯍꯥꯏꯕ ꯇꯥꯔꯦ, ꯁꯤꯒꯨꯝꯕ ꯃꯌꯥꯝꯁꯦ ꯅꯨꯡꯁꯤꯔꯛꯀꯗꯣꯏꯅꯤ꯫ ꯃꯈꯣꯏꯅ ꯄꯩꯁꯥ ꯅꯨꯡꯁꯥ ꯌꯥꯝ ꯀꯟꯅ ꯊꯣꯛꯄ ꯅꯠꯆꯗꯕ ꯃꯌꯥꯝ ꯂꯩꯔꯤꯕꯁꯦ, ꯃꯁꯤꯗ ꯃꯈꯣꯏꯗ ꯃꯃꯜ ꯍꯦꯟꯅ ꯌꯣꯜꯂꯒ ꯑꯗꯨꯒꯤ ꯇꯣꯡꯖꯕꯅ ꯀꯩ ꯑꯣꯏꯒꯗꯣꯏꯅꯣ? ꯏꯁꯥ ꯀꯥꯟꯅꯕꯕꯨꯗꯤ ꯀꯥꯟꯅꯕ ꯌꯥꯏ, ꯑꯗꯨꯕꯨ ꯂꯩꯕꯥꯛ ꯅꯨꯡꯁꯤꯕꯗꯗꯤ ꯎꯟꯃꯤꯟꯅꯁꯦ ꯍꯥꯏꯕꯅꯤ꯫ ꯑꯗꯨꯅ ꯏꯁꯥ ꯏꯁꯥꯒꯤ ꯊꯧꯗꯥꯡ ꯈꯔ ꯂꯧꯃꯤꯟꯅꯁꯦ ꯍꯥꯏꯕꯅꯤ꯫ ꯑꯩꯅ ꯏꯃꯥ ꯂꯩꯕꯥꯛ ꯅꯨꯡꯁꯤ ꯍꯥꯏꯕꯁꯦ ꯑꯩ ꯆꯤꯟꯅ ꯅꯨꯡꯁꯤꯌꯦꯅ ꯀꯌꯥ ꯑꯃ ꯑꯩ ꯁꯦꯝꯖꯔꯛꯀꯗꯧꯔꯤ꯫ ꯃꯌꯥꯝ ꯑꯃ ꯁꯨꯝ ꯑꯩ ꯂꯥꯏꯔꯤꯛ ꯈꯔ ꯁꯨꯝ ꯑꯩ ꯅꯝꯊꯣꯛ ꯅꯝꯁꯤꯟ ꯇꯧꯔꯤ꯫ ꯂꯥꯏꯔꯤꯛꯁꯦ ꯑꯩꯅ ꯁꯦꯝꯗꯣꯛ ꯁꯦꯝꯖꯤꯟ ꯍꯥꯏꯕ ꯇꯥꯔꯦ꯫ ꯑꯗꯨꯒ ꯑꯗꯨꯝ ꯑꯩ ꯚꯤꯗꯤꯑꯣ ꯃꯊꯪ ꯃꯊꯪ ꯑꯗꯨꯝ ꯂꯧꯈꯠꯆꯔꯛꯀꯦ꯫ ꯃꯌꯥꯝꯅ ꯍꯪꯅꯔꯛꯈꯤꯕ ꯃꯌꯥꯝ ꯑꯃꯁꯨ ꯂꯩꯌꯦ꯫ ꯑꯗꯨꯒ ꯀꯣꯏꯁꯟ ꯃꯌꯥꯝ ꯑꯃ ꯍꯪꯉꯛꯈꯤꯕ, ꯑꯗꯨꯒꯤ ꯑꯩ ꯄꯥꯔꯠ 2ꯁꯨ ꯂꯧꯈꯠꯇ꯭ꯔꯤ, ꯃꯗꯨꯃꯁꯨ ꯑꯗꯨꯝ ꯂꯧꯈꯠꯆꯔꯛꯀꯦ꯫ ꯍꯦꯔꯣ ꯃꯉꯥꯡ, ꯇꯥꯕꯗ ꯌꯥꯝ ꯅꯨꯡꯉꯥꯏ ꯇꯥꯃꯣ ꯍꯥꯏꯔꯦ꯫ ꯊꯥꯒꯠꯆꯔꯤ ꯍꯦꯔꯣ ꯃꯉꯥꯡ꯫ ꯇꯈꯦꯜꯂꯝꯕꯝ ꯀꯤꯔꯟ ꯁꯤꯡ, ꯑꯦꯒ꯭ꯔꯤ꯫ ꯑꯁꯤꯅꯦꯕ ꯑꯩꯈꯣꯏꯒꯤ ꯋꯥꯈꯜꯂꯣꯟ ꯃꯥꯟꯅꯕ ꯍꯥꯏꯕ ꯇꯥꯔꯦ꯫ ꯑꯩꯈꯣꯏꯒꯤ ꯏꯆꯤꯜ ꯏꯅꯥꯎ ꯃꯌꯥꯝ ꯑꯃ, ꯑꯩꯈꯣꯏ ꯂꯝꯗꯝꯁꯤ ꯅꯨꯡꯁꯤꯕ, ꯑꯩꯈꯣꯏ ꯀꯪꯂꯩꯄꯥꯛ, ꯏꯃꯥ ꯂꯩꯕꯥꯛꯁꯤ ꯅꯨꯡꯁꯤꯕ ꯑꯣꯏꯇꯥꯔꯒꯗꯤꯅꯦ, ꯑꯩꯅ ꯈꯤꯇꯪ ꯍꯥꯏꯔꯤꯕ ꯁꯤ ꯈꯤꯇꯪ ꯌꯥꯅꯤꯡꯕ ꯑꯗꯨꯝ ꯐꯥꯎꯒꯅꯤ ꯈꯜꯂꯦꯕ꯫ ꯑꯗꯨꯒ ꯊꯣꯏꯅ ꯈꯟꯗꯕ ꯑꯩꯈꯣꯏꯒꯤ, ꯁꯨꯝ ꯑꯩꯅ ꯁꯨꯝ ꯊꯥꯒꯠꯄꯗꯨꯗ ꯅꯪꯅ ꯍꯥꯏꯗꯨ ꯀꯔꯤꯝ ꯀꯥꯟꯅꯔꯣꯏ, ꯑꯩꯈꯣꯏꯒꯤ ꯍꯣꯜꯁꯦꯜ ꯊꯤꯡꯒꯗꯕꯅꯤ, ꯁꯤꯗ ꯑꯩꯈꯣꯏ ꯂꯩꯀꯥꯏꯗ ꯊꯤꯡꯕꯅ ꯑꯣꯏꯔꯣꯏ, ꯍꯣꯜꯁꯦꯂꯔꯗ ꯇꯥꯡꯈꯠꯂꯛꯏꯗꯨꯗꯤꯅ ꯍꯥꯟꯅ ꯍꯦꯛꯇ ꯑꯗꯨꯃꯥꯏꯅ ꯇꯧꯋꯦ ꯍꯥꯏꯇꯥꯔꯦ꯫ ꯑꯗꯣ ꯍꯣꯜꯁꯦꯜ ꯊꯤꯡꯕꯒꯤ ꯃꯇꯥꯡꯗꯣ ꯑꯩ ꯑꯍꯥꯟꯕꯁꯨ ꯍꯥꯏꯈ꯭ꯔꯦꯀꯣ, ꯑꯃꯨꯛꯁꯨ ꯍꯥꯏꯒꯦꯕ꯫ ꯑꯩꯈꯣꯏꯒꯤ ꯒꯣꯔꯃꯦꯟꯅ ꯍꯥꯟꯅꯗꯒꯤ ꯑꯣꯔꯗꯔ ꯊꯣꯛꯑꯦꯕ꯫ ꯊꯣꯛꯑꯦ, ꯃꯗꯨꯗꯤ ꯀꯃꯥꯏꯅ ꯊꯣꯛꯀꯦꯗ, ꯑꯩꯈꯣꯏꯒꯤ ꯄꯣꯠ ꯆꯩ ꯃꯃꯜꯁꯦ ꯁꯤꯗꯒꯤ ꯍꯦꯟꯕ ꯌꯥꯔꯣꯏꯅ ꯇꯦꯕꯜ ꯑꯃ ꯁꯦꯝꯃꯦꯕ, ꯑꯗꯨꯒ ꯊꯦꯠꯂ ꯊꯝꯃꯦꯕ꯫ ꯑꯗꯣ ꯑꯗꯨꯗꯒꯤ ꯍꯦꯜꯂꯝꯕꯁꯤꯡꯗꯣ ꯃꯗꯨ ꯐꯥꯈꯤꯕꯗꯤ ꯌꯥꯎꯗ꯭ꯔꯤ ꯍꯥꯏꯕ ꯇꯥꯔꯦ꯫ ꯍꯦꯜꯂꯒ ꯌꯣꯜꯂꯤꯁꯦ ꯑꯩꯈꯣꯏ ꯂꯣꯏ ꯈꯪꯉꯤꯀꯣ꯫ ꯑꯗꯣ ꯒꯣꯔꯃꯦꯟꯗꯤ ꯂꯥꯎꯊꯣꯛꯑ ꯊꯝꯃꯦꯕ, ꯆꯦ ꯊꯦꯠꯂ ꯊꯝꯃꯦꯕ꯫ ꯀꯅꯥꯅ ꯐꯥꯒꯅꯤ? ꯑꯩꯅ ꯆꯠꯂ ꯐꯥꯔꯨꯒꯗ꯭ꯔꯥ? ꯅꯪ ꯆꯠꯂ ꯐꯥꯔꯨꯒꯗ꯭ꯔꯥ? ꯍꯥꯏꯕ ꯑꯃ ꯂꯩꯌꯦꯕ꯫ ꯑꯗꯨꯅ ꯁꯤꯁꯦ ꯑꯩꯈꯣꯏ ꯑꯇꯇꯥꯏ ꯇꯥꯕꯁꯨ ꯌꯥꯕ ꯅꯠꯇꯦꯗꯣ꯫ ꯑꯗꯨꯅ ꯁꯤꯒꯤ ꯃꯇꯥꯡꯁꯤ ꯒꯣꯔꯃꯦꯟꯅ ꯊꯦꯠꯂ ꯊꯝꯃꯦ꯫ ꯑꯗꯣ ꯊꯕꯛ ꯑꯣꯏꯅꯗꯤ ꯁꯨꯃꯥꯏꯅ ꯃꯃꯜ ꯍꯦꯜꯂꯝꯕꯁꯤꯡꯗꯤ ꯐꯥꯒꯠꯄꯗꯣ ꯂꯩꯈꯤꯗꯕꯅꯤꯅ ꯑꯗꯨꯝ ꯍꯦꯜꯂꯒ ꯉꯁꯤꯐꯥꯎ ꯂꯥꯛꯏꯕꯅꯦꯕ꯫ ꯂꯣꯛꯗꯥꯎꯟꯁꯦ ꯉꯁꯤ ꯈꯛꯇꯅ ꯍꯧꯕ ꯅꯠꯇꯦ ꯍꯥꯏꯕ ꯇꯥꯔꯦ꯫ ꯃꯃꯥꯡ ꯃꯃꯥꯡꯗ ꯇꯧꯔꯛꯑꯦꯕ꯫ ꯄꯣꯠ ꯆꯩ ꯃꯃꯜ ꯇꯥꯡꯕꯁꯦ ꯃꯌꯥꯝ ꯊꯦꯡꯅꯔꯛꯑꯦꯕ ꯃꯃꯥꯡ ꯃꯃꯥꯡꯗꯒꯤ꯫ ꯑꯗꯨꯒꯤꯅꯦꯕ꯫ ꯑꯗꯒꯤ ꯀꯥꯡꯕꯨ CSO ꯑꯩꯈꯣꯏꯒꯤ ꯃꯌꯥꯝꯅ ꯑꯗꯨꯝ ꯈꯕꯔꯗ ꯍꯥꯄꯛꯄ ꯌꯥꯎꯋꯦꯕ꯫ ꯃꯃꯜ ꯍꯦꯟꯒꯠꯀꯅꯣ, ꯄꯣꯠ ꯆꯩ ꯃꯃꯜꯁꯤꯗꯤ ꯍꯦꯟꯒꯠꯂꯒꯗꯤ ꯀꯩꯅꯣ ꯇꯧꯒꯅꯤ ꯈꯣꯠꯀꯅꯤ, ꯑꯦꯛꯁꯟ ꯂꯧꯈꯠꯀꯅꯤ ꯍꯥꯏꯌꯦꯕ꯫ ꯑꯗꯨ ꯃꯌꯥꯝꯅ ꯑꯩꯈꯣꯏꯅ ꯇꯥꯕꯗ ꯅꯨꯡꯉꯥꯏ, ꯑꯗꯨꯒ ꯁꯣꯁꯦꯜ ꯃꯦꯗꯤꯌꯥꯗꯁꯨ ꯑꯩꯁꯨ ꯑꯗꯨꯝ ꯁꯤꯌꯔ ꯇꯧꯋꯦ, ꯁꯨꯃꯥꯏ ꯁꯨꯃꯥꯏꯅ ꯍꯥꯄꯛꯄꯁꯦ ꯌꯥꯝ ꯐꯩꯌꯦꯅ꯫ ꯑꯗꯣ ꯀꯥꯡꯈꯠꯂꯛꯏꯕ ꯄꯣꯠꯇꯣ ꯑꯦꯛꯁꯟ ꯑꯣꯏꯅꯗꯤ ꯑꯝꯇ ꯂꯧꯈꯠꯈꯤꯗ꯭ꯔꯤ ꯍꯥꯏꯕ ꯇꯥꯔꯦ꯫ ꯑꯗꯨ ꯃꯌꯥꯝꯅ ꯑꯗꯨꯝ ꯈꯪꯉꯕ ꯉꯥꯛꯇꯅꯦ, ꯃꯁꯤ ꯑꯆꯨꯝꯕꯅꯦꯕ꯫ ꯃꯁꯤ ꯑꯣꯏꯗꯕ ꯅꯠꯇꯦ, ꯑꯆꯨꯝꯕꯅꯦ ꯍꯥꯏꯇꯥꯔꯦ꯫ ꯃꯃꯜ ꯇꯥꯡꯉꯤꯕ ꯄꯣꯠꯇꯣ ꯑꯗꯨꯝ ꯇꯥꯡꯉꯦ, ꯍꯣꯜꯁꯦꯂꯔ ꯑꯗꯨꯝ ꯇꯥꯡꯉꯤꯕꯁꯤꯅꯦꯕ꯫ ꯑꯗꯨꯅ ꯑꯩꯈꯣꯏꯅ ꯇꯧꯕ ꯍꯥꯏꯕꯨ ꯑꯩꯈꯣꯏ ꯂꯩꯀꯥꯏ ꯂꯩꯀꯥꯏꯗ ꯂꯩꯔꯤꯕ ꯀ꯭ꯂꯕꯁꯦ, ꯀ꯭ꯂꯕꯁꯤꯗꯤ ꯑꯩꯈꯣꯏꯒꯤ ꯏꯆꯤꯟ ꯏꯅꯥꯎ ꯃꯌꯥꯝ ꯑꯃ ꯌꯥꯎꯔꯤꯀꯣ, ꯅꯛꯅ ꯅꯛꯅꯕ ꯍꯥꯏꯕ ꯇꯥꯔꯦ, ꯂꯣꯏ ꯌꯥꯎꯅꯔꯝꯒꯅꯦꯕ꯫ ꯂꯩꯀꯥꯏ ꯑꯃꯗ ꯀ꯭ꯂꯕ ꯑꯃꯃꯝ ꯂꯩꯕ ꯑꯁꯦ ꯂꯣꯏ ꯂꯩꯕꯅꯦꯕ, ꯑꯩꯈꯣꯏ ꯃꯅꯤꯄꯨꯔꯒꯤ ꯑꯣꯏꯅ ꯌꯥꯝ ꯐꯔꯤꯁꯦ꯫ ꯃꯁꯤꯁꯨ ꯑꯩꯈꯣꯏꯒꯤ ꯈꯤꯇꯪ ꯑꯩꯅ ꯀꯩꯅꯣꯝ ꯆꯤꯡꯁꯤꯟꯖꯔꯛꯑꯕꯗ, ꯑꯩꯈꯣꯏꯒꯤ ꯂꯩꯈꯤꯗ꯭ꯔꯕ ꯍꯤꯖꯝ ꯏꯔꯥꯕꯣꯠꯁꯦ, ꯃꯁꯤꯅ ꯂꯩꯀꯥꯏ ꯂꯩꯀꯥꯏꯗ ꯑꯩꯈꯣꯏ ꯀ꯭ꯂꯕ ꯂꯩꯔꯛꯄꯁꯦ ꯃꯥꯒꯤ ꯊꯧꯗꯥꯡ ꯌꯥꯝ ꯆꯥꯎꯈ꯭ꯔꯖꯥꯠꯅꯦꯕ꯫ ꯑꯩꯈꯣꯏꯒꯤ ꯅꯨꯄꯤ ꯂꯥꯟ ꯏꯍꯧꯒ ꯍꯧꯒꯠꯂꯛꯈꯤꯕ ꯍꯤꯖꯝ ꯏꯔꯥꯕꯣꯠ ꯃꯌꯥꯝꯅ ꯈꯪꯅꯔꯦꯗꯅ꯫ ꯑꯩꯈꯣꯏ ꯁꯥꯟꯅ ꯈꯣꯠꯅꯕꯒꯤ ꯃꯇꯥꯡꯗ ꯃꯌꯥꯝ ꯑꯃ ꯄꯨꯁꯜꯂꯛꯄꯁꯦ, ꯃꯁꯤ ꯌꯥꯎꯁꯪꯗ ꯑꯩꯈꯣꯏꯅ ꯁ꯭ꯄꯣꯔꯠꯀ ꯁꯤꯟꯅꯔꯛꯏꯕ ꯃꯌꯥꯝꯁꯦ ꯏꯔꯥꯕꯣꯠꯀꯤ ꯃꯈꯥ ꯌꯥꯝ ꯄꯣꯜꯂꯦꯕ꯫ ꯑꯗꯨꯅ ꯂꯩꯀꯥꯏ ꯂꯩꯀꯥꯏ ꯀ꯭ꯂꯕ ꯂꯩꯍꯧꯔꯤꯁꯤꯁꯨ ꯃꯥꯏ ꯃꯈꯥꯗ ꯂꯥꯛꯄ ꯉꯥꯛꯇꯅꯦꯕ꯫ ꯑꯗꯨꯅ ꯀ꯭ꯂꯕꯁꯦ ꯑꯩꯅ ꯄꯨꯁꯟꯖꯔꯛꯏꯕꯁꯦ ꯂꯩꯀꯥꯏ ꯈꯨꯗꯤꯡꯃꯛꯀꯤ ꯂꯣꯏ ꯂꯩꯕ ꯉꯥꯛꯇꯅꯦꯕ꯫ ꯑꯗꯨꯒ ꯀ꯭ꯂꯕꯇ ꯌꯥꯎꯔꯤꯕ ꯑꯩꯈꯣꯏꯒꯤ ꯚꯣꯂꯨꯟꯇꯤꯌꯔꯁꯤꯡ ꯍꯥꯏꯕ ꯇꯥꯔꯦ, ꯑꯗꯨꯒ ꯑꯩꯈꯣꯏꯒꯤ ꯃꯌꯥꯝꯒꯤꯗꯃꯛꯇ ꯀꯠꯊꯣꯛꯎꯕ ꯍꯥꯏꯇꯥꯔꯦ, ꯃꯣꯏꯁꯨ ꯃꯇꯝ ꯌꯥꯝ ꯃꯥꯡꯉꯤꯀꯣ꯫ ꯀ꯭ꯂꯕ ꯌꯥꯎꯔꯤꯕꯁꯤꯡ ꯑꯩꯈꯣꯏ ꯃꯇꯝ ꯈꯔ ꯌꯥꯎꯖꯔꯝꯃꯦ꯫ ꯁꯨꯝ ꯑꯩꯅ ꯁꯨꯝ ꯊꯕꯛ ꯏꯪꯈꯥꯡ ꯉꯝꯃꯛꯇꯕꯗꯒꯤ, ꯃꯌꯥꯝꯒꯤ ꯑꯗꯨꯒꯨꯝꯕꯗ ꯌꯥꯎꯕ ꯉꯝꯃꯛꯇꯕꯗꯒꯤ ꯑꯩꯁꯨ ꯂꯥꯞꯊꯣꯛꯆꯔꯛꯑꯦ ꯍꯥꯏꯕ ꯇꯥꯔꯦ ꯍꯧꯖꯤꯛꯁꯦ ꯑꯃꯨꯛ꯫ ꯑꯗꯨꯕꯨ ꯂꯥꯞꯊꯣꯛꯆꯔꯛꯑꯦ ꯍꯥꯏꯔꯒꯁꯨ ꯌꯥꯎꯔꯤꯕꯁꯤꯡꯗꯨꯗꯤ ꯑꯗꯨꯝ ꯋꯥꯔꯤ ꯁꯥꯟꯅꯔꯤ, ꯀꯧꯅꯔꯤ, ꯂꯣꯏ ꯇꯧꯅꯩꯗꯅ꯫ ꯑꯗꯨꯅ ꯃꯤ ꯈꯨꯗꯤꯡꯃꯛ ꯂꯩꯀꯥꯏ ꯑꯃꯗ ꯂꯩꯔꯤꯕ ꯍꯥꯏꯕ ꯇꯥꯔꯦ, ꯀ꯭ꯂꯕ ꯍꯥꯏꯁꯦ ꯃꯤ ꯑꯃꯈꯛꯇꯪꯅ ꯆꯂꯥꯏꯕ ꯅꯠꯇꯦꯕ, ꯃꯤ ꯃꯌꯥꯝ ꯒ꯭ꯔꯨꯞ ꯑꯃ ꯇꯧꯔ ꯆꯂꯥꯏꯕꯅꯦꯕ꯫ ꯑꯗꯨꯅ ꯄꯥꯎꯁꯤ ꯌꯧꯅꯕꯁꯨ ꯑꯗꯨꯝ ꯌꯥꯕ, ꯇꯥꯟꯅꯕꯁꯨ ꯑꯗꯨꯝ ꯌꯥꯕ, ꯑꯗꯣ ꯂꯩꯀꯥꯏꯒꯤ ꯑꯣꯏꯅꯁꯨ ꯀꯔꯤꯒꯨꯝꯕ ꯑꯃꯗꯤ ꯄꯥꯏꯈꯠꯄ ꯑꯗꯨꯝ ꯌꯥꯕ꯫ ꯑꯗꯨꯅ ꯂꯩꯀꯥꯏ ꯂꯩꯀꯥꯏ ꯂꯩꯔꯤꯕ ꯀ꯭ꯂꯕꯁꯤꯡ ꯑꯁꯤꯅ ꯑꯩꯈꯣꯏꯒꯤ ꯂꯩꯔꯤꯕ ꯗꯨꯀꯥꯟꯗꯥꯔꯁꯤꯡ ꯂꯩꯀꯥꯏ ꯂꯩꯀꯥꯏꯗꯨꯒꯤ ꯃꯁꯥ ꯃꯁꯥꯒꯤ ꯂꯩꯀꯥꯏꯗꯣ ꯌꯥꯝ ꯆꯥꯎꯅ ꯀꯣꯟꯁꯤꯟꯗꯕꯤꯗ ꯃꯁꯥ ꯃꯁꯥꯒꯤ ꯂꯩꯀꯥꯏꯗꯨꯗ ꯄꯣꯠ ꯆꯩ ꯃꯃꯜ ꯍꯦꯟꯅ ꯌꯣꯟꯕ ꯌꯥꯔꯣꯏ, ꯍꯦꯟꯅ ꯌꯣꯜꯂꯒꯗꯤ ꯗꯨꯀꯥꯟ ꯊꯣꯡ ꯂꯣꯟꯒꯗꯕꯅꯤꯅ ꯑꯗꯨꯝ ꯑꯗꯨ ꯍꯥꯟꯅ ꯑꯗꯨꯝ ꯍꯥꯏꯕꯤꯌꯣꯕ, ꯑꯗꯨ ꯑꯗꯨꯝ ꯂꯥꯎꯊꯣꯛꯄꯤꯌꯣꯕ꯫ ꯑꯗꯨꯗ ꯗꯨꯀꯥꯟꯗꯥꯔꯁꯤꯡꯗꯣ ꯑꯗꯨꯝ ꯍꯟꯒꯅꯦꯕ꯫ ꯃꯣꯏꯅ ꯍꯜꯂꯔꯣꯏ ꯍꯥꯏꯔꯒꯁꯨ ꯃꯣꯏꯁꯦ ꯄꯣꯠꯁꯦ ꯍꯣꯜꯁꯦꯂꯔꯗ ꯃꯣꯏꯅ ꯑꯃꯨꯛ ꯆꯠꯂꯒ ꯍꯥꯏꯔꯨꯗꯣꯏꯅꯦꯕ꯫ ꯄꯣꯠ ꯂꯩꯕ ꯃꯇꯝꯗ ꯍꯣꯜꯁꯦꯂꯔꯅ ꯇꯥꯡꯈꯠꯂꯛꯑꯦ ꯍꯥꯏꯔꯛꯑꯅꯤ꯫ ꯇꯥꯡꯈꯠꯂꯒꯗꯤ ꯇꯥꯡꯈꯠꯂꯛꯏ ꯄꯣꯠꯇꯣ ꯃꯥꯅ ꯂꯩꯔꯒ ꯌꯣꯟꯕꯁꯤꯗꯤ ꯌꯥꯔꯣꯏ, ꯂꯩꯀꯥꯏꯅꯗꯤ ꯁꯨꯡꯌꯥ ꯌꯥꯔꯣꯏ꯫ ꯑꯗꯨꯅ ꯃꯥ ꯄꯣꯠꯇꯣ ꯂꯧꯔꯔꯣꯏꯕ꯫ ꯑꯗꯨꯗ ꯍꯣꯜꯁꯦꯂꯔ ꯀꯥꯡꯕꯨꯗꯣ ꯑꯗꯨꯃꯥꯏꯅ ꯄꯣꯠꯁꯦ ꯃꯃꯜ ꯇꯥꯡꯉꯒꯗꯤ ꯀꯅꯥꯝꯇꯅ ꯂꯧꯅꯔꯛꯇ꯭ꯔꯒꯗꯤ ꯃꯣꯏ ꯑꯂꯨꯗꯣ ꯄꯠꯂꯒ ꯃꯥꯡꯉꯣꯏꯗ꯭ꯔꯥ? ꯑꯗꯨꯝ ꯍꯣꯡꯅ ꯑꯗꯨꯝ ꯌꯣꯟꯊꯣꯔꯛꯀꯅꯦꯕ꯫ ꯁꯤꯒꯨꯝꯕ ꯈꯤꯇꯪ ꯑꯩꯅ ꯉꯁꯥꯏ ꯑꯗꯨꯝ ꯄ꯭ꯔꯃꯥꯟ ꯄꯤꯖꯔꯤꯗꯨꯅꯦꯕ꯫ ꯁꯟꯅ ꯂꯧ ꯆꯥꯔꯒ ꯍꯪꯉꯣꯏꯗ ꯑꯣꯏꯅ ꯐꯨꯒꯗ꯭ꯔꯥ ꯍꯥꯏꯕꯒꯤ ꯃꯇꯥꯡꯗꯨꯅꯦꯕ ꯑꯩꯅ ꯄꯨꯊꯣꯛꯆꯔꯛꯏꯗꯤ꯫ ꯍꯥꯏꯕꯗꯤ ꯑꯩ ꯃꯥꯌꯣꯛꯅꯔꯤꯕꯁꯦ ꯃꯁꯤꯗ ꯑꯗꯨꯝ ꯍꯥꯟꯅ ꯑꯗꯨꯝ ꯇꯧꯔꯒ ꯑꯗꯨꯝ ꯃꯔꯤ ꯃꯔꯤ ꯆꯠꯍꯟꯈ꯭ꯔꯁꯦ ꯍꯥꯏꯕꯅꯤꯗ꯫ ꯑꯩ ꯋꯥꯈꯜꯂꯣꯟꯅꯤ, ꯌꯥꯝ ꯈꯪ ꯍꯩꯗꯅ ꯍꯥꯏꯕꯃꯛꯇꯤ ꯅꯠꯆꯗꯦ꯫ ꯁꯨꯝ ꯌꯥꯒꯗ꯭ꯔꯥ ꯍꯥꯏꯕꯗꯨꯒꯤ ꯃꯇꯥꯡꯗꯅꯦꯕ꯫ ꯍꯣꯜꯁꯦꯂꯔ ꯑꯃꯗ ꯑꯩꯈꯣꯏꯅ ꯆꯠꯂꯒ "ꯅꯪ ꯑꯗꯨ ꯇꯧꯕ ꯌꯥꯔꯣꯏ, ꯑꯗꯨꯗꯨ" ꯍꯥꯏꯔꯨꯕ ꯃꯇꯝꯗꯗꯤ ꯑꯩ ꯀꯩ ꯑꯣꯏꯔꯤꯒꯦ ꯍꯥꯏꯕ ꯑꯃ ꯂꯥꯛꯀꯅꯦꯕ꯫ ꯑꯗꯨꯅ ꯑꯩꯈꯣꯏꯅ ꯈꯤꯇꯪ ꯃꯌꯥꯝ ꯁꯤꯒꯤ ꯃꯇꯥꯡ ꯌꯥꯒꯗ꯭ꯔꯥꯅ ꯁꯨꯝ ꯄꯨꯊꯣꯛꯆꯕꯅꯤ꯫ ꯑꯗꯨ ꯃꯌꯥꯝꯒꯤ ꯋꯥꯈꯜꯂꯣꯟꯗꯁꯨ ꯑꯃ ꯂꯩꯔꯦ꯫ ꯑꯗꯨꯕꯨꯗꯤ ꯍꯦꯔꯣ ꯃꯉꯥꯡ, ꯇꯥꯃꯣ, ꯄ꯭ꯔꯖꯥ ꯃꯌꯥꯝꯅ ꯆꯦꯛꯁꯤꯟ ꯊꯧꯔꯥꯡ ꯂꯧꯔꯕ ꯃꯇꯝꯗ ꯂꯥꯏꯅꯥꯁꯤꯗꯒꯤ ꯉꯥꯛꯊꯣꯛꯄ ꯉꯝꯒꯅꯤ ꯍꯥꯏꯕꯁꯦ ꯄ꯭ꯔꯖꯥ ꯃꯌꯥꯝꯗ ꯍꯥꯏꯖꯅꯤꯡꯉꯤ꯫ ꯌꯥꯝ ꯆꯨꯝꯃꯦ꯫ ꯍꯧꯖꯤꯛ ꯂꯩꯔꯤꯕ ꯀꯣꯚꯤꯗ-19ꯒꯤ ꯀꯩꯅꯣꯁꯦ, ꯃꯁꯤ ꯑꯩꯈꯣꯏꯅ ꯆꯦꯛꯁꯤꯟꯗꯕꯗꯒꯤꯅꯦꯕ ꯑꯩꯈꯣꯏꯅ ꯂꯣꯛꯗꯥꯎꯟ ꯑꯃꯨꯛ ꯁꯥꯡꯗꯣꯔꯛꯏꯕꯁꯦ꯫ ꯌꯥꯝ ꯆꯨꯝꯃꯦ ꯍꯦꯔꯣ ꯃꯉꯥꯡꯅ ꯍꯥꯏꯔꯤꯁꯦ꯫ ꯃꯇꯝ ꯑꯃꯗ ꯆꯦꯛꯁꯤꯜꯂꯝꯃꯦ, ꯑꯃꯈꯛ ꯂꯥꯛꯄ ꯃꯇꯝꯗ ꯑꯩꯈꯣꯏ ꯂꯩꯀꯥꯏ ꯁꯝꯕꯟ ꯈꯥꯅꯗꯅ ꯂꯣꯏ ꯇꯧꯅꯩꯀꯣ꯫ ꯑꯗꯨꯒ ꯑꯗꯨꯛꯀꯤ ꯃꯇꯤꯛ ꯆꯦꯛꯁꯤꯟꯗꯅ ꯀꯩꯅꯣ ꯇꯧꯋꯦ, ꯂꯝꯗꯝꯁꯦ ꯀꯩꯅꯣ ꯇꯧꯋꯦ ꯍꯥꯏꯇꯥꯔꯦ, ꯄꯨꯔꯥ ꯂꯣꯛꯗꯥꯎꯟꯅꯤ ꯇꯧꯔꯤꯁꯦ ꯑꯃꯈꯛꯇꯪ ꯂꯥꯛꯄ ꯃꯇꯝꯗ꯫ ꯑꯗꯣ ꯍꯧꯖꯤꯛ ꯃꯁꯤꯡ ꯀꯌꯥ ꯌꯧꯔꯦ? ꯑꯗꯨꯛꯀꯤ ꯃꯇꯤꯛ ꯌꯥꯝꯃꯦꯀꯣ꯫ ꯃꯁꯤꯒꯤ ꯃꯁꯤꯡ ꯑꯁꯨꯛ ꯌꯥꯝꯃꯕꯁꯤꯗ ꯑꯩꯈꯣꯏ ꯂꯣꯛꯗꯥꯎꯟꯁꯦ ꯐ꯭ꯔꯤ ꯊꯥꯗꯣꯛꯎꯔꯕꯅꯦ꯫ ꯍꯥꯏꯕꯗꯤ ꯒꯣꯔꯃꯦꯟꯅ ꯇꯧꯖꯔꯤꯁꯨ ꯌꯥꯝ ꯅꯤꯌꯣꯝ ꯆꯨꯝꯅ, ꯀ꯭ꯋꯥꯔꯟꯇꯥꯏꯟꯗ ꯂꯩꯔꯤꯕꯁꯤꯡ ꯑꯁꯦ ꯃꯁꯤꯗꯩ ꯅꯠꯇꯅ ꯑꯇꯣꯞꯄꯗ ꯍꯦꯟꯗꯣꯔꯛꯑꯣꯏꯅ꯫ ꯑꯗꯨꯕꯨ ꯀꯔꯤꯒꯨꯝꯕ, ꯍꯥꯏꯗꯤ ꯀꯩ ꯍꯥꯏꯅꯤ, ꯌꯥꯝ ꯀꯟꯅ ꯀꯩꯅꯣ ꯇꯧꯕꯁꯨ ꯌꯥꯗꯕ ꯈꯔ ꯂꯩꯕ ꯍꯥꯏꯕ ꯇꯥꯔꯦ꯫ ꯀꯔꯤꯒꯨꯝꯕ ꯑꯩꯈꯣꯏꯁꯦ ꯅꯥꯟꯁꯣꯛ, ꯀꯩ ꯍꯥꯏꯅꯤ, ꯈꯤꯇꯪ ꯁꯣꯏꯕ ꯍꯥꯏꯕ ꯇꯥꯔꯦꯀꯣ, ꯌꯥꯗꯕ ꯈꯔ ꯂꯩꯕꯗꯒꯤ ꯑꯗꯨꯃꯥꯏꯅ ꯌꯥꯎꯅꯔꯛꯄ ꯑꯣꯏꯗꯣꯏꯅꯤ꯫ ꯑꯗꯨꯅ ꯆꯦꯛꯁꯤꯟꯕꯁꯤ ꯌꯥꯝ ꯃꯔꯨ ꯑꯣꯏ꯫ ꯆꯦꯛꯁꯤꯟꯗꯕ, ꯃꯤ ꯑꯃ ꯆꯦꯛꯁꯤꯟꯗꯕꯗꯒꯤ ꯑꯗꯨꯝ ꯁꯟꯗꯣꯔꯛꯀꯗꯣꯏꯅꯦꯕ꯫ ꯍꯦꯔꯣ ꯃꯉꯥꯡꯅ ꯍꯥꯏꯁꯦ ꯌꯥꯝ ꯆꯨꯝꯃꯦ꯫ ꯑꯗꯣ ꯉꯁꯤꯒꯤ ꯂꯥꯏꯚꯁꯦ ꯑꯩ ꯁ꯭ꯋꯥꯏꯗꯁꯨ ꯑꯗꯨꯝ ꯂꯣꯏꯁꯤꯜꯂꯁꯤꯔꯥꯅ ꯈꯟꯖꯩ꯫ ꯚꯤꯗꯤꯑꯣ ꯌꯥꯝ ꯃꯔꯨ ꯑꯣꯏꯕꯃꯛꯇꯤ ꯅꯠꯇꯦ꯫ ꯃꯌꯥꯝꯗ ꯁꯨꯝ ꯑꯩ ꯎꯅꯗꯕꯁꯨ ꯀꯨꯏꯔꯦ, ꯑꯗꯨꯒ ꯁꯕꯁꯀ꯭ꯔꯥꯏꯕꯔ ꯃꯌꯥꯝ ꯑꯃꯁꯨ ꯂꯩꯔꯤꯕꯅꯤꯅ ꯑꯩ ꯚꯤꯗꯤꯑꯣ ꯊꯥꯒꯠꯂꯛꯇꯕꯗꯨꯗ ꯑꯩ ꯍꯛꯆꯥꯡ ꯈꯤꯇꯪ ꯅꯨꯡꯉꯥꯏꯔꯨꯗꯦ ꯍꯟꯗꯛꯁꯦ꯫ ꯑꯗꯣ ꯁꯨꯝ ꯂꯦꯞꯄꯅꯦ, ꯑꯗꯨꯒ ꯋꯥꯔꯤ ꯋꯥꯇꯥꯏ ꯑꯃ ꯑꯃ ꯀꯥꯇꯨ ꯀꯥꯔꯟ ꯌꯥꯝ ꯀꯟꯅꯁꯨ ꯊꯥꯒꯠꯅꯤꯡꯗ꯭ꯔꯕ꯫ ꯑꯗꯨꯅ ꯁꯨꯝ ꯚꯦꯂꯨ ꯑꯣꯏꯕ ꯚꯤꯗꯤꯑꯣ ꯊꯤꯕꯗꯅꯦ ꯃꯇꯝ ꯆꯪꯕ ꯍꯥꯏꯇꯥꯔꯦ ꯑꯩꯒꯤꯁꯦ꯫ ꯑꯗꯨꯅꯅꯦ, ꯍꯥꯏꯗꯤ ꯃꯤꯉꯣꯟꯗ ꯈꯤꯇꯪ ꯀꯥꯟꯅꯒꯗꯕ ꯊꯤꯕ ꯍꯥꯏꯕ ꯇꯥꯔꯦ, ꯃꯌꯥꯝꯗ ꯈꯔ ꯀꯥꯟꯅꯒꯗꯕꯅ꯫ ꯌꯥꯝ ꯃꯔꯨ ꯑꯣꯏꯅ ꯑꯩꯈꯣꯏꯒꯤ ꯃꯤꯇꯩꯒꯤ ꯑꯣꯏꯅ, ꯃꯤꯇꯩ ꯂꯥꯏꯅꯤꯡꯒꯤ ꯑꯣꯏꯅ, ꯑꯗꯨꯒ ꯑꯩꯈꯣꯏꯒꯤ ꯃꯤꯇꯩ ꯂꯥꯏꯅꯤꯡ ꯈꯛꯇꯪ ꯍꯥꯏꯕꯁꯨ ꯌꯥꯔꯣꯏꯀꯣ꯫ ꯑꯩ ꯃꯃꯥꯡꯗ ꯑꯩꯈꯣꯏꯒꯤ ꯃꯤꯇꯩ ꯄꯥꯉꯜꯒꯤ ꯑꯣꯏꯕ ꯑꯗꯨꯒꯨꯝꯕ ꯋꯥꯔꯤ ꯑꯗꯨꯝ ꯃꯣꯏꯒꯤ ꯍꯧꯔꯛꯂꯣꯟꯒꯤ ꯑꯣꯏꯕꯁꯨ ꯑꯗꯨꯝ ꯌꯥꯎꯈ꯭ꯔꯦ, ꯑꯗꯨꯝ ꯍꯥꯞꯄꯦ꯫ ꯑꯗꯣ ꯆꯤꯡꯃꯤ ꯇꯝꯃꯤꯒꯤ ꯃꯇꯥꯡꯁꯨ ꯑꯗꯨꯝ ꯍꯥꯞꯄꯅꯦ꯫ ꯑꯗꯨꯒ ꯑꯇꯣꯞꯄ ꯂꯥꯏꯅꯤꯡ ꯑꯃ ꯑꯩꯅ ꯍꯨꯜꯂꯒ ꯉꯥꯡꯕ ꯈꯣꯠꯄꯗꯤ ꯌꯥꯎꯖꯗꯦ ꯑꯩꯒꯤ ꯆꯦꯅꯦꯜꯁꯤꯗ꯫ ꯍꯥꯏꯕꯗꯤ ꯃꯃꯥꯡꯗ ꯊꯣꯛꯈꯤꯕ ꯀꯌꯥ ꯑꯃ, ꯅꯨꯡꯉꯥꯏꯇꯕ ꯊꯧꯗꯣꯛ ꯀꯌꯥ ꯑꯃꯗꯤ ꯂꯩꯈ꯭ꯔꯦ꯫ ꯂꯩꯔꯒꯁꯨ ꯉꯁꯤꯗꯤ ꯑꯩꯈꯣꯏ ꯂꯩꯃꯤꯟꯅꯔꯤꯕ ꯂꯝꯗꯝꯁꯤꯗ ꯖꯥꯇꯤ ꯃꯌꯥꯝ ꯄꯨꯜꯂꯒ ꯂꯩꯃꯤꯟꯅꯔꯦ ꯍꯥꯏꯕ ꯇꯥꯔꯦ꯫ ꯃꯁꯤ ꯃꯃꯥꯡꯒꯤ ꯍꯤꯁꯇ꯭ꯔꯤꯗꯨꯕꯨꯗꯤ ꯑꯩꯈꯣꯏꯅ ꯄꯨꯊꯣꯛꯑꯒ ꯃꯌꯥꯝꯗ ꯈꯪꯍꯟꯕꯗ ꯀꯩꯁꯨ ꯀꯥꯏꯗꯦ, ꯑꯆꯨꯝ ꯑꯆꯨꯝꯕꯗ ꯍꯥꯏꯕ꯫ ꯕꯥꯃꯣꯟꯗꯤ ꯑꯗꯨꯅꯤ, ꯑꯗꯨꯃꯥꯏꯅ ꯂꯥꯛꯈꯤ ꯈꯣꯠꯈꯤ, ꯑꯗꯒꯤ ꯇ꯭ꯔꯥꯏꯕꯦꯜꯗꯤ ꯁꯨꯃꯥꯏꯅ ꯇꯧꯈꯤ ꯈꯣꯠꯈꯤ ꯂꯩꯗꯅ꯫ ꯇ꯭ꯔꯥꯏꯕꯦꯜ ꯍꯥꯏꯗꯤ ꯑꯩꯈꯣꯏ ꯆꯤꯡꯃꯤ ꯇꯝꯃꯤ ꯏꯆꯤꯟ ꯏꯅꯥꯎ ꯆꯤꯡꯃꯤꯁꯤꯡꯁꯦ ꯍꯥꯏꯅ ꯋꯥꯔꯧꯕꯁꯨ ꯇꯧꯕꯤꯒꯅꯨ꯫ ꯏꯆꯤꯟ ꯏꯅꯥꯎ ꯉꯥꯛꯇꯅꯤ꯫ ꯃꯩꯇꯩꯒ ꯇꯝꯄꯥꯛꯇ ꯂꯩꯔꯤꯕꯁꯤꯡꯁꯤꯅ ꯃꯅꯥꯎꯅꯤ, ꯆꯤꯡꯗ ꯂꯩꯔꯤꯕꯁꯤꯅ ꯃꯌꯥꯝꯕꯅꯤ ꯑꯗꯨꯝ ꯍꯥꯏꯅꯔꯤꯗꯨꯅꯤ꯫ ꯑꯗꯨꯅ ꯁꯤꯒꯨꯝꯕ ꯀꯌꯥ ꯑꯃ ꯃꯔꯤ ꯂꯩꯅꯕ ꯚꯤꯗꯤꯑꯣ ꯀꯌꯥ ꯑꯃ ꯁꯦꯝꯖꯕꯅꯤ ꯍꯥꯏꯗꯅ ꯍꯥꯏꯖꯕꯅꯤ꯫ ꯇꯥꯃꯣ, ꯑꯂꯨ ꯄꯠꯂꯛꯄ ꯉꯥꯏꯕꯗ ꯃꯤ ꯆꯔꯥ ꯍꯦꯜꯂꯒ ꯁꯤꯔꯅꯤ, ꯑꯂꯨ ꯄꯠꯄ ꯉꯥꯏꯔꯔꯣꯏꯁꯦ꯫ ꯑꯗꯣ ꯌꯥꯝ ꯆꯨꯝꯃꯦ, ꯇꯣꯟꯗꯣꯟꯕꯅ ꯍꯥꯏꯔꯤꯁꯤꯁꯨ꯫ ꯑꯗꯣ ꯁꯤ ꯑꯃꯔꯣꯝꯗꯅꯦ, ꯑꯩꯈꯣꯏꯒꯤ ꯂꯩꯀꯥꯏ ꯂꯩꯀꯥꯏꯒꯤ ꯃꯌꯥꯝꯁꯤꯅꯅꯦ, ꯏꯍꯧ ꯑꯃ ꯂꯥꯛꯄ ꯃꯇꯝꯗ, ꯀ꯭ꯂꯕꯁꯤꯡꯁꯦ ꯃꯌꯥꯝ ꯄꯨꯟꯁꯤꯜꯂꯒ ꯏꯍꯧ ꯑꯃ ꯂꯥꯛꯄ ꯃꯇꯝꯗ, "ꯑꯦ, ꯃꯣꯏꯒꯤꯗꯤ ꯑꯗꯨꯃꯥꯏꯅ ꯊꯤꯡꯉꯤꯌꯦ"꯫ ꯁꯣꯁꯤꯌꯦꯜ ꯃꯦꯗꯤꯌꯥ ꯍꯧꯖꯤꯛ ꯆꯥꯎꯈꯠꯂꯤꯀꯣ꯫ "ꯑꯦ, ꯃꯣꯏꯒꯤ ꯀ꯭ꯂꯕꯀꯤ ꯑꯣꯏꯅꯗꯤ ꯁꯤꯒꯤ ꯄꯣꯠꯁꯦ ꯃꯃꯜ ꯍꯦꯟꯕ ꯌꯥꯔꯣꯏ ꯍꯥꯏꯅ ꯂꯥꯎꯊꯣꯛꯈ꯭ꯔꯦ" ꯍꯥꯏꯗꯅ ꯍꯦꯛꯇ ꯍꯥꯏꯈꯤꯕꯗ ꯑꯃꯅ ꯁꯨꯝ ꯂꯥꯎꯊꯣꯔꯛꯀꯅꯦꯕ꯫ ꯑꯗ ꯂꯩꯕꯥꯛ ꯃꯐꯝ ꯃꯐꯝ ꯈꯨꯗꯤꯡꯗꯤ ꯂꯥꯎꯊꯣꯔꯛꯄ ꯃꯇꯝꯗ, ꯗꯨꯀꯥꯟꯗꯥꯔꯗꯨꯅ ꯑꯗꯨꯝ ꯍꯣꯜꯁꯦꯂꯔꯗ ꯑꯗꯨꯝ ꯌꯧꯔꯅꯤ꯫ ꯑꯩꯈꯣꯏꯅ ꯍꯥꯏꯗ꯭ꯔꯒꯁꯨꯀꯣ, ꯍꯣꯜꯁꯦꯂꯔꯗ ꯑꯗꯨꯝ ꯌꯧꯔꯅꯤ ꯍꯥꯏꯕ ꯇꯥꯔꯦ꯫ ꯑꯗꯣ ꯈꯪꯗꯦ ꯀꯩ ꯇꯧꯔꯒ ꯐꯒꯅꯤ꯫ ꯃꯁꯤ ꯑꯃꯔꯣꯝꯗ ꯍꯥꯏꯔꯒꯗꯤ ꯒꯣꯔꯃꯦꯟꯅ ꯇꯧꯔꯒꯕꯨꯗꯤ ꯌꯥꯝ ꯂꯥꯏꯕꯀꯣ, ꯃꯣꯏꯅ ꯇꯧꯕꯤꯔꯒꯗꯤ ꯌꯥꯝ ꯂꯥꯏ ꯍꯥꯏꯕ ꯇꯥꯔꯦ꯫ ꯑꯗꯨꯅꯦ, ꯑꯗꯨ ꯒꯣꯔꯃꯦꯟꯗ ꯉꯥꯛ ꯏꯟꯊꯣꯛꯄꯁꯨ ꯌꯥꯗꯕ, ꯑꯩꯈꯣꯏꯒꯤꯁꯨ ꯃꯊꯧ ꯌꯥꯝ ꯂꯩ꯫ ꯍꯥꯏꯕꯗꯤ ꯂꯣꯛꯗꯥꯎꯟ ꯇꯧꯔꯦ ꯍꯥꯏꯔꯒ ꯄꯦꯅꯤꯛ ꯕꯥꯏꯌꯤꯡ ꯇꯧꯔꯤꯁꯤꯅꯦꯕ꯫ ꯁꯤꯗ ꯑꯗꯨꯝ ꯍꯧꯔꯦ ꯄꯣꯠ ꯆꯩ ꯃꯃꯜ ꯇꯥꯡꯕ꯫ ꯑꯩꯈꯣꯏ ꯃꯈꯥ ꯌꯥꯝ ꯄꯣꯜꯂꯦ ꯍꯥꯏꯕ ꯇꯥꯔꯦ꯫ ꯇꯥꯃꯣ, ꯂꯣꯛꯗꯥꯎꯟ ꯃꯔꯛꯁꯤꯗ ꯄꯣꯠ ꯆꯩꯒꯤ ꯃꯃꯜꯁꯦ ꯏꯁꯤꯡ ꯏꯆꯥꯎꯒ ꯆꯞ ꯃꯥꯟꯅꯔꯦ ꯇꯥꯃꯣ꯫ ꯆꯨꯝꯃꯦ ꯕꯨꯡꯉꯣ ꯁꯒꯣꯜꯁꯦꯝ, ꯑꯗꯨꯅꯦ ꯇꯧꯅꯔꯤꯁꯦ꯫ ꯑꯗꯣ ꯈꯪꯗꯦ ꯀꯩ ꯍꯥꯏꯗꯣꯏꯅꯣ꯫ ꯑꯗꯣ ꯃꯌꯥꯝꯒꯤꯁꯨ ꯃꯣꯠ ꯑꯗꯨꯝ ꯊꯝꯕꯤꯔꯛꯑꯦ꯫ ꯑꯩ ꯉꯁꯤꯒꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯒꯦ꯫ ꯃꯌꯥꯝꯒ ꯉꯥꯏꯍꯥꯛꯇꯪ ꯋꯥꯔꯤ ꯁꯥꯟꯅꯕ ꯐꯪꯕꯁꯦ ꯑꯗꯨꯛꯀꯤ ꯃꯇꯤꯛ ꯅꯨꯡꯉꯥꯏꯖꯩ꯫ ꯃꯌꯥꯝꯒꯤ ꯋꯥꯈꯜꯂꯣꯟ, ꯍꯥꯏꯕꯗꯤ ꯃꯌꯥꯝꯅ ꯀꯃꯦꯟ ꯄꯤꯔꯛꯄ ꯁꯤ ꯑꯩꯅ ꯁꯨꯝ ꯄꯥꯖꯕꯁꯤꯗ ꯑꯩꯉꯣꯟꯗꯁꯨ ꯀꯔꯤꯒꯨꯝꯕ ꯈꯔ ꯑꯗꯨꯝ ꯐꯪꯖꯩ ꯍꯥꯏꯕ ꯇꯥꯔꯦ꯫ ꯃꯌꯥꯝꯒꯤ ꯋꯥꯈꯜꯂꯣꯟ ꯐꯣꯡꯗꯣꯛꯄꯤꯔꯛꯄꯁꯦ ꯑꯗꯨꯛꯀꯤ ꯃꯇꯤꯛ ꯅꯨꯡꯉꯥꯏꯖꯩ꯫ ꯃꯊꯪ ꯆꯦꯅꯦꯜꯁꯤꯒꯤ ꯚꯤꯗꯤꯑꯣ ꯑꯅꯧꯕ ꯑꯗꯨꯝ ꯑꯩ ꯊꯥꯒꯠꯆꯔꯛꯑꯅꯤ꯫ ꯍꯌꯦꯡꯃꯛ ꯑꯗꯨꯝ ꯑꯅꯧꯕ ꯑꯗꯨꯝ ꯊꯥꯒꯠꯂꯛꯅꯕ ꯍꯣꯠꯅꯖꯒꯦ ꯍꯥꯏꯗꯅ ꯃꯌꯥꯝꯗ ꯍꯥꯏꯖꯔꯤ꯫ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯒꯦ꯫ ꯀꯪꯂꯩꯄꯥꯛ ꯏꯃꯥꯅ ꯌꯥꯏꯐꯔꯦ꯫